ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯣꯔ ꯁ꯭ꯇꯣꯔꯤ ꯇꯝꯅꯕ ꯈꯨꯡꯒꯪ ꯍꯥꯏꯔꯤꯕ ꯋꯥꯔꯤ ꯑꯗꯨꯒꯤ ꯑꯅꯤꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯑꯌꯨꯛꯀꯤ ꯃꯇꯝꯅꯤ꯫ ꯇꯥꯎꯗ꯭ꯔꯤꯔꯦꯝꯕ ꯉꯟꯇꯥ ꯍꯧꯒꯠꯇꯨꯅ ꯌꯨꯝꯒꯤ ꯊꯕꯛ ꯏꯪꯈꯥꯡ ꯈꯔ ꯇꯧꯗꯨꯅ ꯂꯩꯔꯤ꯫ ꯁꯨꯃꯥꯡ ꯊꯦꯂꯣꯡ ꯁꯤꯠ ꯁꯦꯡꯗꯨꯅ ꯂꯩꯔꯤꯉꯩ ꯇꯥꯟꯖꯥ ꯑꯗꯨꯗ ꯆꯥꯎꯊꯣꯏ ꯄ꯭ꯔꯞ ꯄ꯭ꯔꯞ ꯆꯪꯁꯤꯜꯂꯛꯏ꯫ ꯃꯇꯝ ꯑꯗꯨꯗ ꯇꯥꯎꯗ꯭ꯔꯤꯔꯦꯝꯕꯅ ꯋꯥꯏ ꯁꯤꯠꯇꯨꯅ ꯂꯩꯔꯝꯕ ꯑꯗꯨꯗ ꯃꯍꯥꯛꯅ ꯇꯥꯎꯗ꯭ꯔꯤꯔꯦꯝꯕꯕꯨ ꯀꯧꯔꯤ꯫ ꯇꯥꯎꯗ꯭ꯔꯤꯔꯦꯝꯕꯁꯨ ꯇꯥꯗꯨꯅ ꯂꯩꯊꯣꯔꯛꯄꯗ ꯆꯥꯎꯊꯣꯏ ꯂꯦꯞꯇꯨꯅ ꯂꯩꯔꯝꯕꯗꯨꯗ ꯇꯥꯎꯗ꯭ꯔꯤꯔꯦꯝꯕꯅ, "ꯑꯦ, ꯇꯥ ꯆꯥꯎꯊꯣꯏ, ꯀꯗꯣꯝꯗꯒꯤꯅꯣ ꯏꯊꯥ ꯊꯥꯖꯗꯅ? ꯌꯥꯅꯤ, ꯆꯪꯁꯤꯟꯕꯤꯔꯛꯑꯣ꯫" ꯑꯁꯨꯝꯅ ꯍꯥꯏꯗꯨꯅ ꯃꯥꯡꯒꯣꯜꯗ ꯀꯥꯈꯠꯅꯅꯕ ꯍꯥꯏꯔꯤ꯫ ꯑꯗꯨꯒ ꯃꯍꯥꯛꯅ ꯄꯥꯏꯔꯤꯕ ꯁꯨꯝꯆꯤꯠ ꯑꯗꯣ ꯃꯐꯝ ꯆꯥꯅ ꯊꯅꯝꯂꯕꯒꯤ ꯇꯨꯡꯗ ꯃꯍꯥꯛ ꯃꯈꯨꯠ ꯍꯥꯝꯗꯣꯛꯂꯒ ꯃꯥꯡꯒꯣꯜꯗ ꯀꯥꯈꯠꯂꯛꯏ꯫ ꯃꯇꯝ ꯑꯗꯨꯗ ꯇꯥꯎꯗ꯭ꯔꯤꯔꯦꯝꯕꯅ, "ꯇꯥ ꯆꯥꯎꯊꯣꯏꯅ ꯑꯩꯒꯤꯁꯤꯗ ꯂꯥꯛꯄꯤꯔꯤꯕ ꯑꯁꯤꯕꯨ?" "ꯑꯦꯔꯥ, ꯑꯇꯩꯒꯤ ꯅꯠꯇꯦꯅꯦꯍꯦ꯫ ꯑꯩꯈꯣꯏꯒ ꯍꯦꯛ ꯍꯦꯛ ꯄꯨꯟꯕ ꯇꯥꯗ ꯈꯣꯏꯗꯣꯡꯗꯨ ꯅꯪꯅ ꯃꯈ꯭ꯋꯥꯡ ꯅꯥꯕꯗꯨ ꯐꯍꯟꯕꯤꯈꯤꯑꯗꯅ ꯍꯥꯏ꯫ ꯑꯗꯨꯗꯨꯒꯤ ꯑꯩꯒꯤꯁꯨ ꯑꯃꯨꯛꯇ ꯐꯍꯟꯕꯤꯌꯣ ꯍꯥꯏꯒꯦꯗꯅ ꯂꯥꯛꯂꯤꯕꯅꯤꯅꯦ꯫" "ꯍꯣꯏ, ꯑꯩꯅ ꯐꯍꯟꯖꯈꯤꯕꯅꯤ꯫ ꯌꯥꯅꯤ, ꯑꯩ ꯇꯧꯖꯒꯦ꯫ ꯑꯗꯨꯗꯤ ꯑꯩ ꯐꯛ ꯑꯃꯨꯛꯇ ꯂꯧꯊꯣꯛꯆꯔꯨꯈꯤꯒꯦ꯫" ꯑꯁꯨꯝꯅ ꯍꯥꯏꯔꯒ ꯇꯥꯎꯗ꯭ꯔꯤꯔꯦꯝꯕ ꯏꯃꯨꯡꯗ ꯄ꯭ꯔꯞ ꯄ꯭ꯔꯞ ꯆꯪꯈꯤ꯫ ꯑꯗꯨꯒ ꯀꯧꯅꯥꯒꯤ ꯐꯛ ꯑꯗꯣ ꯄꯨꯊꯣꯔꯛꯇꯨꯅ ꯃꯥꯡꯒꯣꯜ ꯐꯝꯃꯦꯜ ꯑꯗꯨꯗ ꯊꯥꯔꯤ꯫ ꯃꯁꯤꯗꯒꯤꯗꯤ ꯆꯥꯎꯊꯣꯏꯁꯨ ꯐꯛ ꯑꯗꯨꯗ ꯍꯤꯞꯍꯜꯂꯤ꯫ ꯑꯗꯨꯒ ꯇꯥꯎꯗ꯭ꯔꯤꯔꯦꯝꯕꯅ ꯃꯈꯨꯠꯇ ꯂꯩꯋꯥ ꯃꯟꯇ꯭ꯔ ꯈꯔ ꯁꯣꯜꯂꯒ ꯃꯍꯥꯛꯅ ꯅꯨꯡꯁꯥꯒꯤ ꯃꯉꯥꯜ ꯑꯗꯨꯗꯒꯤ ꯃꯩꯁꯥ ꯂꯧꯔꯒ ꯃꯈ꯭ꯋꯥꯡ ꯑꯗꯨꯗ ꯅꯣꯏꯔꯤ꯫ ꯃꯇꯝ ꯑꯗꯨꯗ ꯆꯥꯎꯊꯣꯏꯅ, "ꯏꯁ, ꯏꯁ, ꯑꯩꯒꯤ ꯇꯥꯗ ꯈꯣꯏꯗꯣꯡꯅ ꯍꯥꯏꯕꯗ ꯑꯍꯥꯟꯕꯗ ꯃꯩꯃꯨꯛ ꯁꯥꯕꯅꯤ ꯍꯥꯏꯕꯗꯨ ꯆꯨꯝꯃꯤꯗꯅ꯫ ꯑꯦ, ꯈꯥꯡꯒꯦꯕꯣ, ꯐꯅꯤꯕꯣ ꯍꯥꯏꯔꯗꯤ ꯈꯥꯡꯒꯦ꯫" ꯑꯁꯨꯝꯅ ꯍꯥꯏꯔꯒ ꯋꯥ ꯀꯌꯥ ꯑꯃ ꯉꯥꯡꯉꯤ꯫ ꯇꯥꯎꯗ꯭ꯔꯤꯔꯦꯝꯕꯗꯤ ꯆꯥꯎꯊꯣꯏꯗ ꯌꯥꯝꯅ ꯃꯨꯟꯅ ꯁꯥꯎꯅ ꯌꯦꯡꯗꯨꯅ ꯂꯩꯔꯤꯕꯅꯤ꯫ ꯑꯗꯨꯕꯨ ꯎꯞꯇꯨꯅ ꯂꯩꯈꯤꯕꯅꯤꯅ ꯆꯥꯎꯊꯣꯏꯅꯗꯤ ꯇꯥꯎꯗ꯭ꯔꯤꯔꯦꯝꯕꯅ ꯀꯔꯤ ꯇꯧꯔꯤ ꯍꯥꯏꯕꯁꯦ ꯀꯔꯤꯃꯠꯇ ꯈꯪꯕ ꯅꯠꯇꯦ꯫ ꯑꯁꯨꯝꯅ ꯇꯧꯗꯨꯅ ꯍꯧꯖꯤꯛꯇꯤ ꯃꯈ꯭ꯋꯥꯡꯗ ꯅꯣꯏꯕꯗꯣ ꯂꯦꯞꯈ꯭ꯔꯦ꯫ ꯑꯗꯨꯗꯨꯒ ꯇꯥꯎꯗ꯭ꯔꯤꯔꯦꯝꯕꯅ, "ꯇꯥꯗ, ꯀꯩꯁꯨ ꯇꯧꯔꯔꯣꯏ, ꯐꯔꯕ ꯑꯃꯨꯛꯇ ꯌꯦꯡꯕꯤꯌꯨ꯫" ꯑꯁꯨꯝꯅ ꯍꯥꯏꯕꯗꯨꯗ ꯃꯍꯥꯛꯅ ꯍꯧꯒꯠꯂꯒ ꯌꯦꯡꯉꯤ꯫ ꯑꯗꯨꯗꯨꯒ, "ꯑꯦ, ꯐꯔꯦꯅꯦꯍꯦ꯫ ꯍꯥꯏ, ꯅꯪ ꯁꯤ ꯍꯩꯕꯗꯤ ꯑꯣꯈꯥꯛ ꯍꯩꯕꯖꯥꯠꯅꯤ ꯍꯩ꯫ ꯐꯔꯦ, ꯐꯔꯦ꯫ ꯑꯗꯨꯗꯤ ꯑꯩ ꯃꯊꯪ ꯃꯊꯪ ꯃꯤꯗ ꯄꯥꯎ ꯄꯤꯒꯗꯧꯔꯤꯕꯅꯤ꯫ ꯍꯥꯏ, ꯁꯦ, ꯂꯨꯄꯥ 50ꯁꯦ ꯗꯈꯤꯅꯥ ꯀꯠꯂꯝꯒꯦꯕꯣ꯫" "ꯑꯦ, ꯇꯥꯗ, ꯌꯥꯔꯅꯤꯗ꯫" "ꯑꯦ, ꯂꯧꯅꯦ, ꯂꯧꯅꯦ꯫ ꯅꯪꯅ ꯇꯧꯕꯤꯔꯤꯕꯁꯦ ꯌꯥꯝꯅ ꯀꯥꯟꯅꯈ꯭ꯔꯕ ꯖꯥꯠꯅꯤ꯫ ꯃꯁꯤꯒꯤ ꯈ꯭ꯋꯥꯡꯁꯤ ꯅꯥꯕ ꯐꯅꯅꯕ ꯍꯥꯏꯗꯅ ꯇꯩꯕ ꯃꯣꯂꯣꯝꯁꯤ ꯏꯕꯣ ꯐꯥꯔꯃꯥꯁꯤꯗꯤ ꯏꯅꯥꯛ ꯈꯨꯜꯂꯕꯅꯤꯅꯦ꯫ ꯁꯦ, ꯁꯦ, ꯁꯦ꯫" ꯑꯁꯨꯝꯅ ꯍꯥꯏꯔꯝꯂꯒ ꯆꯥꯎꯊꯣꯏ ꯌꯥꯝꯅ ꯍꯔꯥꯎꯅ ꯆꯠꯈꯤ꯫ ꯅꯨꯃꯤꯠ ꯑꯗꯨꯒꯤ ꯅꯨꯡꯊꯤꯜ ꯄꯨꯡ 2ꯃꯨꯛ ꯇꯥꯕꯗꯒꯤ ꯍꯧꯔꯦ꯫ ꯃꯈꯣꯏꯒꯤ ꯌꯨꯝ ꯑꯗꯨꯗ, ꯇꯥꯎꯔꯤꯔꯦꯝꯕꯒꯤ ꯌꯨꯝ ꯑꯗꯨꯗ ꯃꯈ꯭ꯋꯥꯡ ꯅꯥꯕ ꯑꯃꯗꯤ ꯃꯈꯨꯠ ꯃꯁꯥ ꯇꯦꯛꯈꯤꯕ ꯑꯃꯗꯤ ꯂꯂꯥꯏ ꯑꯣꯛꯅꯕꯒꯤꯔ ꯀꯩꯅꯣ ꯈꯪꯗꯦ, ꯍꯤꯡꯆꯥꯕꯤ ꯆꯪꯂꯤꯕ꯭ꯔꯥ ꯈꯪꯗꯦ, ꯈ꯭ꯋꯥꯡ ꯅꯥꯔꯦ, ꯁꯔꯨ ꯅꯥꯔꯦ ꯍꯥꯏꯕꯅꯆꯤꯡꯕ ꯀꯌꯥ ꯑꯃ ꯃꯍꯥꯛꯄꯨ ꯂꯥꯌꯦꯡꯕ ꯂꯥꯛꯈꯤ꯫ ꯑꯁꯨꯝꯅ ꯇꯧꯗꯨꯅ ꯍꯧꯖꯤꯛꯇꯤ ꯇꯥꯎꯔꯤꯔꯦꯝꯕ ꯌꯨꯝ ꯑꯗꯨꯗ ꯂꯩꯔꯛꯄ ꯆꯍꯤ 1 ꯐꯥꯖꯤꯜꯂꯛꯂꯤ꯫ ꯃꯌꯥꯝꯅꯁꯨ ꯇꯥꯎꯔꯤꯔꯦꯝꯕꯗ ꯂꯥꯌꯦꯡꯕ ꯂꯦꯞꯄꯝꯗꯦ꯫ ꯅꯨꯃꯤꯗꯥꯡꯒꯤ ꯃꯇꯝꯅꯤ꯫ ꯇꯥꯎꯔꯤꯔꯦꯝꯕ ꯃꯍꯥꯛ ꯆꯥꯛ ꯊꯣꯡꯗꯨꯅ ꯋꯥꯈꯜ ꯈꯜꯂꯤ꯫ "ꯍꯧꯖꯤꯛꯇꯤ ꯑꯩꯅ ꯇꯧꯒꯦ ꯈꯟꯕ ꯊꯕꯛ ꯑꯗꯨ ꯆꯠꯊꯕ ꯍꯧꯕ ꯌꯥꯔꯒꯅꯤ꯫ ꯂꯩꯀꯥꯏ ꯈꯨꯜ ꯃꯤꯌꯥꯝ ꯑꯁꯤꯅ ꯑꯩꯕꯨ ꯑꯐꯕꯅꯤ, ꯃꯃꯥꯡ ꯊꯛꯇ ꯇꯧꯈꯤꯕ ꯄꯨꯝꯅꯃꯛ ꯑꯗꯣ ꯂꯣꯏꯅ ꯀꯥꯎꯊꯣꯛꯇꯨꯅ ꯃꯌꯥꯝꯒꯤ ꯁꯦꯕꯥ ꯇꯧꯔꯕꯅꯤ ꯍꯥꯏꯗꯨꯅ ꯈꯟꯗꯨꯅ ꯂꯩꯈ꯭ꯔꯕꯅꯤ꯫ ꯑꯗꯨ ꯑꯣꯏꯕ ꯇꯥꯔꯒꯗꯤ ꯑꯩꯅ ꯀꯔꯤ ꯍꯥꯟꯅ ꯇꯧꯁꯤꯒꯦ? ꯐꯩ, ꯍꯌꯦꯡꯁꯤ ꯂꯩꯀꯥꯏ ꯈꯨꯜ ꯑꯁꯤꯗ ꯑꯆꯧꯕ ꯂꯤꯂꯥ ꯑꯃ ꯄꯥꯡꯊꯣꯛꯀꯗꯧꯔꯤ꯫ ꯂꯤꯂꯥ ꯑꯗꯨꯒꯤ ꯌꯦꯡꯕ ꯂꯥꯛꯄ ꯃꯤꯁꯤꯡ, ꯃꯈꯣꯏꯒꯤ ꯃꯃꯤꯠꯇ ꯀꯔꯤꯒꯨꯝꯕ ꯃꯃꯤ ꯈꯔ ꯎꯍꯜꯂꯕꯗꯤ ꯂꯩꯀꯥꯏ ꯑꯁꯤꯗ ꯀꯔꯤꯒꯨꯝꯕ ꯈꯔ ꯁꯥꯐꯣꯡꯂꯛꯑꯦ ꯍꯥꯏꯕꯁꯤ ꯁꯣꯏꯗꯅ ꯈꯪꯒꯅꯤꯁꯦ꯫ ꯐꯩ, ꯈꯪꯒꯅꯤꯗꯅ ꯍꯌꯦꯡꯗꯤ꯫" ꯑꯁꯨꯝꯅ ꯈꯜꯂꯒ ꯇꯥꯎꯔꯤꯔꯦꯝꯕ ꯃꯍꯥꯛꯅ ꯊꯣꯡꯂꯤꯕ ꯆꯥꯛ ꯑꯗꯣ ꯂꯣꯏꯁꯤꯜꯂꯝꯗꯕꯤꯗ ꯃꯩ ꯑꯗꯨꯗꯤ ꯑꯗꯨꯃꯛ ꯊꯥꯔꯝꯂꯒ ꯃꯅꯤꯡꯂꯣꯝꯗ ꯊꯣꯔꯛꯂꯤ꯫ ꯑꯗꯨꯒ ꯃꯅꯤꯡ ꯃꯌꯥ ꯑꯗꯨꯗ ꯀꯣꯏꯌꯦꯡ ꯌꯦꯡꯂꯛꯏ꯫ ꯑꯁꯨꯝꯅ ꯃꯍꯥꯛꯅ ꯀꯣꯏꯂꯩ ꯂꯩꯗꯨꯅ ꯌꯦꯡꯂꯛꯄꯗ ꯌꯨꯝ ꯑꯗꯨꯒꯤ ꯁꯥꯏꯖꯤꯟꯗ ꯅꯞꯇꯨꯅ ꯂꯩꯔꯤꯕ ꯌꯦꯅꯥꯈꯥ ꯄꯥꯎꯗꯥꯕꯤꯗꯨ ꯎꯔꯤ꯫ ꯃꯗꯨ ꯎꯕꯗ ꯇꯥꯎꯔꯤꯔꯦꯝꯕꯅ, "ꯑꯩ, ꯇꯥꯔꯤꯕ꯭ꯔꯥ ꯌꯦꯅꯥꯈꯥ ꯄꯥꯎꯗꯥꯕꯤ? ꯑꯩꯒꯤ ꯏꯅꯥꯛꯇ ꯂꯥꯎ, ꯋꯥ ꯈꯔ ꯁꯤꯟꯅꯒꯦ꯫" ꯑꯁꯨꯝꯅ ꯍꯥꯏꯕ ꯑꯗꯨꯗ ꯌꯦꯅꯥꯈꯥ ꯄꯥꯎꯗꯥꯕꯤꯗꯣ ꯑꯃꯥꯏꯕ ꯇꯥꯎꯔꯤꯔꯦꯝꯕꯒꯤ ꯃꯅꯥꯛꯇ ꯂꯦꯞꯂꯔꯤ꯫ ꯃꯇꯝ ꯑꯗꯨꯗ ꯑꯃꯥꯏꯕ ꯇꯥꯎꯔꯤꯔꯦꯝꯕꯅ, "ꯇꯥꯎ, ꯑꯩꯅ ꯍꯥꯏꯒꯗꯧꯔꯤꯕ ꯋꯥꯐꯝ ꯑꯁꯤ ꯍꯌꯦꯡꯗꯒꯤ ꯍꯧꯅ ꯅꯍꯥꯛꯀꯤ ꯆꯥꯛꯊꯥꯛ ꯑꯩꯅ ꯄꯤꯔꯒꯅꯤ꯫ ꯑꯗꯨꯅ ꯅꯪ ꯑꯁꯦ ꯍꯌꯦꯡꯗꯒꯤ ꯍꯧꯅ ꯑꯩꯒꯤ ꯊꯕꯛ ꯇꯧꯒꯗꯕꯅꯤ꯫ ꯅꯍꯥꯛꯅ ꯌꯨꯝꯊꯣꯡ ꯈꯨꯗꯤꯡ ꯆꯠꯇꯨꯅ ꯑꯀꯤ ꯑꯀꯤꯕ ꯈꯣꯟꯖꯦꯜ ꯇꯥꯍꯟꯕ ꯑꯃꯗꯤ ꯄꯤꯛꯂꯤꯕ ꯅꯋꯥ ꯀꯌꯥꯒꯤ ꯃꯃꯤꯠꯇ ꯆꯨꯔꯤ ꯄꯥꯔꯤ ꯎꯍꯟꯗꯨꯅ ꯑꯉꯥꯡ ꯅꯋꯥ ꯄꯨꯝꯅꯃꯛ ꯀꯞꯄꯗꯗ ꯃꯄꯨꯟ ꯊꯤꯜꯍꯟꯒꯗꯕꯅꯤ꯫ ꯃꯥꯏꯕ ꯑꯇꯩꯅ ꯅꯥꯎꯊꯦꯝꯕꯗ ꯐꯍꯜꯂꯣꯏꯗꯕꯅꯤ꯫ ꯀꯔꯤꯒꯨꯝꯕ ꯑꯩꯒꯤ ꯌꯥꯊꯪ ꯐꯪꯂꯕꯗꯤ ꯑꯉꯥꯡꯁꯤꯡ ꯑꯗꯣ ꯐꯍꯟꯒꯗꯕꯅꯤ꯫ ꯑꯥꯏꯒꯤ ꯌꯥꯊꯪ ꯐꯪꯗ꯭ꯔꯤꯕ ꯐꯥꯎꯕꯗꯤ ꯅꯍꯥꯛꯅ ꯑꯀꯤ ꯑꯈꯪ ꯀꯌꯥ ꯄꯤꯗꯨꯅ ꯑꯉꯥꯡꯁꯤꯡ ꯑꯗꯨ ꯀꯤꯍꯟ ꯈꯪꯍꯟꯗꯨꯅ ꯀꯞꯍꯟꯒꯗꯕꯅꯤ꯫ ꯀꯞꯄꯗꯗ ꯃꯄꯨꯝ ꯊꯤꯠꯂꯕ ꯑꯉꯥꯡꯁꯤꯡ ꯑꯗꯨꯒꯤ ꯑꯋꯥ ꯆꯩꯅꯥ ꯑꯗꯣ ꯃꯃꯥꯁꯤꯡ ꯑꯗꯨꯅ ꯐꯪꯍꯟꯒꯗꯕꯅꯤ꯫ ꯑꯩꯅ ꯍꯥꯏꯔꯤꯕꯁꯤ ꯅꯍꯥꯛ ꯚꯥꯞ ꯇꯥꯔꯕ꯭ꯔꯥ?" ꯑꯗꯨꯝꯅ ꯇꯥꯎꯗ꯭ꯔꯤꯔꯦꯝꯕꯅ ꯍꯥꯏꯔꯛꯄꯗꯨꯗ ꯆꯤꯅꯈꯥ ꯄꯧꯇꯥꯕꯤ ꯑꯗꯨꯅ "ꯑꯩ ꯁꯣꯏꯗꯅ ꯇꯧꯔꯒꯦ" ꯍꯥꯏꯗꯨꯅ ꯌꯥꯅꯕ ꯄꯨꯔꯛꯈ꯭ꯔꯦ꯫ ꯃꯁꯤꯗꯒꯤꯗꯤ ꯇꯥꯎꯗ꯭ꯔꯤꯔꯦꯝꯕ ꯉꯁꯤꯒꯤ ꯊꯕꯛ ꯂꯣꯏꯔꯦ ꯍꯥꯏꯗꯨꯅ ꯃꯍꯥꯛꯅ ꯆꯥꯛꯈꯨꯝꯗ ꯆꯪꯉꯛꯏ꯫ ꯃꯍꯥꯛꯅ ꯆꯥꯛꯈꯨꯝ ꯆꯪꯉꯛꯄꯗꯗꯤ ꯃꯩ ꯑꯗꯣ ꯁꯤꯡ ꯌꯥꯡꯗ꯭ꯔꯕꯅꯤꯅ ꯃꯨꯁꯤ ꯃꯨꯁꯤ ꯆꯥꯛꯇꯨꯅ ꯂꯩꯔꯝꯂꯦ꯫ ꯇꯥꯎꯗ꯭ꯔꯤꯔꯦꯝꯕꯅ ꯆꯐꯨ ꯑꯗꯣ ꯃꯈꯨꯝ ꯍꯥꯡꯗꯣꯛꯇꯨꯅ ꯌꯦꯡꯉꯤ꯫ ꯆꯥꯛ ꯑꯗꯣ ꯑꯣꯏꯔꯝꯕꯗꯒꯤ ꯃꯍꯥꯛꯅ ꯆꯐꯨ ꯑꯗꯣ ꯇꯥꯞ ꯄꯥꯏꯗꯨꯅ ꯊꯥꯡꯊꯔꯨꯔꯦ꯫ ꯑꯣꯟꯊꯣꯛꯄ ꯋꯥꯈꯜ ꯍꯥꯏꯕꯗꯨꯅꯤ, ꯆꯦꯒꯞꯅ ꯆꯞꯄꯒ ꯊꯥꯡꯊꯒꯗꯕ ꯑꯗꯨꯗ ꯃꯈꯨꯠꯅ ꯄꯥꯏꯔꯒ ꯊꯥꯡꯊꯔꯨꯕ ꯑꯗꯨꯗꯗꯤ ꯃꯈꯨꯠ ꯑꯗꯨ ꯄꯣꯛꯇꯨꯅ ꯆꯐꯨ ꯑꯗꯣ ꯂꯩꯃꯥꯏꯗ ꯈꯪꯊꯥ ꯊꯥꯗꯩ꯫ ꯑꯗꯨꯝꯅ ꯆꯐꯨ ꯑꯗꯨ ꯂꯩꯃꯥꯏꯗ ꯗꯨꯝ ꯂꯥꯎꯅ ꯇꯥꯕ ꯑꯃꯗꯤ ꯆꯐꯨꯒꯤ ꯃꯈꯨꯝ ꯑꯗꯨꯅ ꯀ꯭ꯔꯝ ꯀ꯭ꯔꯝ ꯂꯥꯎꯗꯨꯅ ꯂꯩꯃꯥꯏꯗ ꯇꯥꯕ ꯑꯗꯨꯗ ꯇꯥꯎꯗ꯭ꯔꯤꯔꯦꯝꯕꯅ, "ꯏꯁ, ꯑꯩꯗꯤ ꯚꯥꯞꯁꯤ ꯑꯃꯗ ꯂꯩꯔꯨꯔꯦꯗꯅ, ꯆꯦꯒꯞꯅ ꯆꯞꯄꯒ ꯊꯥꯡꯊꯒꯗꯕ ꯑꯁꯤꯗ꯫" ꯑꯁꯨꯝꯅ ꯍꯥꯏꯔꯒ ꯆꯐꯨ ꯑꯗꯣ ꯃꯈꯨꯝ ꯆꯠ ꯈꯨꯝꯖꯤꯜꯂꯤ꯫ ꯑꯗꯨꯒ ꯃꯍꯥꯛꯅ ꯆꯦꯒꯞꯅ ꯆꯞꯄꯒ ꯆꯐꯨ ꯑꯗꯣ ꯃꯐꯝ ꯆꯥꯅ ꯁꯦꯝꯃꯤ꯫ ꯑꯁꯨꯝꯅ ꯃꯍꯥꯛꯅ ꯇꯧꯔꯤꯉꯩ ꯍꯧꯖꯤꯛꯇꯤ ꯃꯍꯥꯛꯅ ꯋꯥꯈꯜ ꯑꯃ ꯈꯪꯂꯥꯛ ꯂꯥꯛꯏ꯫ "ꯈꯪꯒꯅꯤꯗ꯭ꯔꯥ, ꯍꯧꯖꯤꯛꯁꯤꯕꯨ ꯃꯤ ꯄꯨꯝꯅꯃꯛ ꯆꯥꯛ ꯊꯣꯡꯂꯝꯂꯒꯗ꯭ꯔꯅꯦ? ꯉꯁꯤꯗꯤ ꯈꯨꯡꯒꯪ ꯑꯁꯦ ꯑꯋꯥꯕ ꯈꯔ ꯄꯤꯒꯦ ꯈꯪꯒꯅꯤ꯫" ꯑꯁꯨꯝꯅ ꯈꯜꯂꯒ ꯃꯍꯥꯛꯅ ꯂꯩꯔꯪ ꯑꯗꯨꯗ ꯃꯨꯟꯅ ꯌꯦꯡꯂꯤ꯫ ꯑꯗꯨꯒ ꯃꯍꯥꯛꯀꯤ ꯃꯅꯥꯛꯇ ꯂꯩꯔꯤꯕ ꯏꯁꯤꯡ ꯈꯨꯖꯥꯏ ꯑꯗꯨꯁꯨ ꯃꯨꯟꯅ ꯌꯦꯡꯉꯤ꯫ ꯃꯁꯤꯗꯒꯤꯗꯤ ꯃꯅꯥꯛꯇ ꯂꯩꯔꯤꯕ ꯀꯣꯔꯐꯨ ꯑꯗꯨꯗꯒꯤ ꯏꯁꯤꯡ ꯈꯨꯖꯥꯏ ꯑꯗꯨꯅ ꯏꯁꯤꯡ ꯈꯔ ꯀꯜꯂꯒ ꯈꯨꯖꯥꯏ ꯑꯗꯨꯗ ꯃꯨꯔꯨꯝ ꯃꯨꯔꯨꯝ ꯈꯔ ꯁꯣꯜꯂꯤ꯫ ꯑꯗꯨꯒ ꯃꯍꯥꯛꯀꯤ ꯂꯩꯔꯪꯗ ꯆꯥꯛꯂꯤꯕ ꯃꯩ ꯑꯗꯨꯗ ꯈꯨꯖꯥꯏ ꯑꯗꯨꯗꯒꯤ ꯏꯁꯤꯡ ꯈꯔ ꯀꯣꯠꯂ ꯀꯣꯠꯂꯒ ꯂꯩꯋꯥ ꯈꯔ ꯁꯣꯟꯗꯨꯅ ꯑꯁꯨꯝ ꯑꯁꯨꯝ ꯆꯥꯏꯁꯤꯜꯂꯛꯏ꯫ ꯑꯗꯨꯝꯅ ꯇꯧꯔꯛꯄ ꯑꯗꯨꯗ ꯌꯨꯝ ꯈꯨꯗꯤꯡꯒꯤ ꯆꯥꯛ ꯊꯣꯡꯅꯔꯤꯕ ꯃꯤꯁꯤꯡ ꯑꯗꯨꯒꯤ ꯃꯩ ꯑꯗꯣ ꯑꯁꯨꯝ ꯑꯁꯨꯝ ꯃꯨꯠꯊꯔꯛꯂꯤ꯫ ꯃꯩꯈꯨ ꯌꯥꯝꯅ ꯀꯥꯕ ꯑꯃꯗꯤ ꯃꯩ ꯆꯥꯛꯎ ꯍꯥꯏꯕ ꯌꯥꯗꯕꯅꯆꯤꯡꯕ ꯀꯌꯥ ꯑꯃ ꯇꯧꯔꯛꯂꯤ꯫ ꯃꯔꯝ ꯑꯗꯨꯅ ꯌꯨꯝꯒꯤ ꯃꯤ ꯄꯨꯝꯅꯃꯛ ꯃꯤꯋꯥ ꯇꯥꯅꯔꯤ꯫ "ꯁꯤꯡ ꯑꯗꯣ ꯆꯥꯛꯍꯜꯂꯨ ꯌꯥꯗꯕ꯭ꯔꯥ? ꯀꯔꯤꯒꯤ ꯁꯤꯡ ꯀꯪꯍꯟꯗ꯭ꯔꯤꯕꯅꯣ? ꯅꯠꯇ꯭ꯔꯒꯅ ꯀꯔꯤꯒꯤꯗꯃꯛꯇ ꯁꯤꯡꯗꯨ ꯑꯣꯝꯁꯤꯜꯂꯤꯕꯅꯣ?" ꯍꯥꯏꯗꯨꯅ ꯂꯥꯎꯅꯔꯛꯏ꯫ ꯑꯗꯨꯕꯨ ꯆꯥꯛ ꯊꯣꯡꯂꯤꯕꯁꯤꯡ ꯑꯗꯨꯅ, "ꯑꯩꯈꯣꯏꯒ ꯅꯠꯇꯦ, ꯁꯤꯡ ꯑꯁꯤꯁꯨ ꯑꯀꯪꯕꯅꯤ, ꯆꯥꯛꯎ ꯍꯥꯏꯕ ꯌꯥꯈꯤꯗ꯭ꯔꯦ" ꯍꯥꯏꯗꯨꯅ ꯃꯣꯏ ꯃꯁꯦꯟ ꯃꯔꯥꯡ ꯃꯔꯥꯡ ꯂꯥꯡꯅꯔꯛꯏ꯫ ꯑꯁꯨꯝꯅ ꯃꯔꯥꯡ ꯃꯔꯥꯡ ꯂꯥꯡꯅꯕ ꯏꯃꯨꯡꯗ ꯂꯥꯎꯅꯕꯒꯤ ꯈꯣꯟꯖꯦꯜ ꯑꯗꯣ ꯇꯥꯎꯔꯤꯔꯦꯝꯕꯅ ꯇꯥꯕꯗ ꯃꯊꯃꯣꯏꯗ ꯄꯦꯟꯅ ꯅꯣꯛꯂꯤ꯫ ꯃꯇꯣꯝꯇ ꯈꯟꯖꯩ, "ꯑꯩꯅ ꯇꯧꯔꯤꯕ ꯃꯍꯩ ꯑꯁꯤ ꯇꯦꯝꯕꯥꯜꯂꯤꯗꯅ꯫ ꯐꯔꯦ, ꯉꯁꯤꯒꯤꯗꯤ ꯂꯣꯏꯁꯤꯜꯂꯒꯦ꯫ ꯌꯦꯅꯈꯥ ꯄꯧꯗꯥꯕꯤꯁꯨ ꯇꯥꯏꯅꯈ꯭ꯔꯦ꯫ ꯑꯗꯨꯗꯨꯒ ꯆꯥꯛꯈꯨꯝꯗ ꯆꯥꯛ ꯊꯣꯡꯂꯤꯕ ꯅꯨꯄꯤ ꯃꯆꯥ ꯅꯨꯄꯥ ꯂꯣꯏꯅꯃꯛ ꯑꯩꯅ ꯑꯋꯥꯕ ꯄꯤꯔꯦꯗꯅ꯫ ꯐꯔꯦ, ꯍꯣꯔꯦꯟꯗꯤ ꯑꯩꯒꯤ ꯌꯨꯝ ꯑꯁꯤꯗ ꯃꯈ꯭ꯋꯥꯡ ꯅꯥꯕꯒꯤ ꯂꯥꯌꯦꯡꯕ ꯂꯥꯛꯈꯤꯕꯁꯤꯡ ꯑꯗꯨꯒꯤ ꯃꯃꯥꯡꯗ ꯑꯩ ꯑꯁꯦ ꯀꯌꯥꯒꯤ ꯃꯇꯤꯛ ꯐꯒꯦ ꯍꯥꯏꯕꯗꯣ ꯎꯠꯂꯒꯦ꯫ ꯃꯈꯣꯏꯒꯤ ꯃꯃꯤꯠꯇ ꯑꯩꯁꯦ ꯈ꯭ꯋꯥꯏꯗꯒꯤ ꯐꯕ ꯍꯩꯕ ꯑꯃꯥꯏꯕ ꯑꯃꯅꯦ ꯍꯥꯏꯕꯗꯨ ꯃꯈꯣꯏꯒꯤ ꯃꯃꯥꯡꯗ ꯁꯦꯔꯥꯟ ꯇꯨꯔꯥꯟ ꯎꯍꯜꯂꯒ ꯈꯪꯍꯜꯂꯒꯦ, ꯈꯪꯒꯅꯤꯗꯅ꯫" ꯑꯁꯨꯝꯅ ꯈꯜꯂꯒ ꯇꯥꯎꯔꯤꯔꯦꯝꯕ ꯃꯍꯥꯛ ꯆꯥꯛ ꯊꯣꯡꯕ ꯑꯗꯣ ꯂꯣꯏꯁꯤꯜꯂꯤ꯫ ꯑꯗꯨꯒ ꯃꯍꯥꯛ ꯌꯨꯝ ꯑꯗꯨꯒꯤ ꯃꯅꯤꯡ ꯊꯣꯡꯗ ꯆꯥꯛ ꯈꯔ ꯀꯠꯊꯣꯛꯂꯕꯒꯤ ꯇꯨꯡꯗ ꯃꯍꯥꯛꯁꯨ ꯆꯥꯔꯗꯨꯅ ꯇꯨꯝꯕ ꯆꯪꯈ꯭ꯔꯦ꯫ ꯃꯍꯥꯛꯅ ꯇꯨꯝꯂꯨꯔꯒ ꯍꯧꯒꯠꯂꯛꯄꯗ ꯑꯍꯤꯡꯒꯤ ꯄꯨꯡ 1 ꯇꯥꯗꯨꯅ ꯂꯩꯔꯝꯂꯤ꯫ ꯃꯁꯤꯗꯒꯤꯗꯤ ꯇꯥꯎꯔꯤꯔꯦꯝꯕꯅ, "ꯄꯨꯡ 1 ꯇꯥꯔꯦ, ꯆꯞ ꯆꯥꯔꯦ, ꯈꯪꯒꯅꯤꯗꯅ꯫" ꯑꯁꯨꯝꯅ ꯈꯜꯂꯒ ꯃꯍꯥꯛ ꯌꯨꯝ ꯑꯗꯨꯒꯤ ꯃꯃꯥꯡꯂꯣꯝꯗ ꯊꯣꯔꯛꯂꯤ, ꯑꯗꯨꯒ ꯊꯣꯡꯒꯥꯜꯂꯣꯝꯗ ꯑꯁꯨꯝ ꯂꯥꯛꯂꯤ꯫ ꯊꯣꯡꯒꯥꯜꯂꯣꯝꯗ ꯃꯍꯥꯛꯅ ꯂꯥꯛꯂꯒ ꯀꯣꯟꯊꯣꯡ ꯑꯗꯨꯗ ꯂꯦꯞꯂꯒ ꯂꯝꯕꯤ ꯑꯗꯨꯗ ꯀꯣꯏꯂꯩ ꯂꯩꯗꯨꯅ ꯌꯦꯡꯉꯤ꯫ ꯑꯁꯨꯝꯅ ꯉꯥꯏꯍꯥꯛ ꯌꯦꯡꯂꯕꯒꯤ ꯇꯨꯡꯗ ꯃꯍꯥꯛꯅ ꯃꯨꯔꯨꯝ ꯃꯨꯔꯨꯝ ꯂꯩꯋꯥ ꯈꯔ ꯁꯣꯜꯂꯤ꯫ ꯑꯗꯨꯗꯨꯒ ꯃꯍꯥꯛꯅ ꯑꯀꯣꯏꯕ ꯑꯗꯨꯗ ꯀꯣꯏꯂꯩ ꯂꯩꯗꯨꯅ ꯑꯁꯨꯝ ꯌꯦꯡꯉꯝꯃꯤ꯫ ꯑꯁꯨꯝꯅ ꯃꯍꯥꯛꯅ ꯌꯦꯡꯕ ꯂꯣꯏꯔꯕꯒꯤ ꯇꯨꯡꯗ ꯃꯍꯥꯛꯅ ꯀꯔꯤꯒꯨꯝꯕ ꯑꯔꯪꯕ ꯄꯣꯠ ꯆꯩ ꯈꯔ ꯎꯕꯗꯒꯤ ꯑꯔꯪꯕꯁꯤꯡ ꯑꯗꯨꯒꯤ ꯃꯅꯥꯛꯇ ꯂꯥꯛꯏ꯫ ꯑꯗꯨꯗꯨꯒ, "ꯍꯩ, ꯅꯈꯣꯏꯗ ꯑꯩꯅ ꯍꯥꯏꯔꯤꯕꯁꯤꯅꯤ꯫ ꯑꯩꯅ ꯍꯥꯏꯕꯁꯤ ꯏꯟꯗ꯭ꯔꯕꯗꯤ ꯅꯈꯣꯏ ꯅꯈꯣꯏꯒꯤ ꯋꯥꯈꯜ ꯂꯧꯁꯤꯡ ꯄꯤꯔꯤꯕ ꯑꯃꯗꯤ ꯅꯈꯣꯏꯕꯨ ꯀꯣꯏꯊꯥꯡ ꯊꯥꯡꯗꯨꯅ ꯆꯠꯄꯤꯔꯤꯕ ꯍꯛꯆꯥꯡ ꯑꯗꯣ ꯑꯩꯍꯥꯛꯅ ꯈꯨꯗꯛ ꯑꯁꯤꯗ ꯃꯥꯡꯍꯟꯒꯗꯧꯔꯤꯕꯅꯤ꯫ ꯃꯔꯝ ꯑꯗꯨꯅ ꯑꯩ ꯍꯥꯏꯒꯦ ꯇꯥꯎ꯫" ꯑꯁꯨꯝꯅ ꯍꯥꯏꯔꯒ ꯃꯍꯥꯛꯅ ꯇꯧꯍꯟꯅꯤꯡꯉꯤꯕ ꯊꯕꯛ ꯈꯨꯗꯤꯡꯃꯛ ꯑꯔꯪꯕ ꯃꯉꯥꯜꯁꯤꯡ ꯑꯗꯨꯗ ꯂꯣꯏꯅꯃꯛ ꯍꯥꯏꯈ꯭ꯔꯦ꯫ ꯑꯁꯨꯝꯅ ꯍꯥꯏꯈ꯭ꯔꯕꯒꯤ ꯇꯨꯡꯗ ꯍꯧꯖꯤꯛꯇꯤ ꯑꯔꯪꯕ ꯃꯉꯥꯜꯁꯤꯡ ꯑꯗꯣ ꯃꯐꯝ ꯑꯗꯨꯗꯒꯤ ꯆꯠꯈ꯭ꯔꯦ꯫ ꯉꯁꯥꯏ ꯃꯈꯩ ꯃꯍꯥꯛꯅ ꯀꯣꯏꯂꯩ ꯂꯩꯗꯨꯅ ꯃꯨꯔꯨꯝ ꯃꯨꯔꯨꯝ ꯁꯣꯟꯗꯨꯅ ꯇꯧꯔꯤꯕꯁꯤ ꯃꯍꯥꯛꯀꯤ ꯃꯅꯥꯛꯇ ꯃꯈ꯭ꯋꯥꯡ ꯌꯦꯡꯕ ꯑꯃꯗꯤ ꯃꯁꯥ ꯌꯦꯡꯕ ꯂꯥꯛꯈꯤꯕ ꯃꯤꯑꯣꯏꯁꯤꯡ ꯑꯗꯨꯒꯤ ꯄꯥꯏꯗꯨꯅ ꯂꯩꯔꯤꯕ ꯃꯪꯁꯤꯡ ꯑꯗꯨꯕꯨ ꯀꯧꯁꯤꯜꯂꯤꯕꯅꯤ꯫ ꯑꯁꯨꯝꯅ ꯃꯪꯁꯤꯡ ꯑꯗꯣ ꯀꯧꯁꯤꯜꯂꯕꯒꯤ ꯇꯨꯡꯗ ꯃꯍꯥꯛꯅ ꯇꯧꯍꯟꯅꯤꯡꯉꯤꯕꯁꯤꯡ ꯑꯗꯣ ꯍꯥꯏꯔꯕꯒꯤ ꯇꯨꯡꯗ ꯆꯠꯍꯟꯈ꯭ꯔꯦ꯫ ꯅꯨꯃꯤꯗꯥꯡ ꯑꯍꯤꯡ ꯑꯊꯦꯡꯕ ꯑꯗꯨꯗ ꯈꯣꯏꯗꯣꯡ, ꯆꯥꯎꯊꯣꯏ ꯑꯃꯗꯤ ꯖꯥꯗꯣ ꯃꯈꯣꯏ ꯏꯈꯨꯜ ꯑꯗꯨꯗ ꯂꯩꯔꯤꯕ ꯑꯃꯥꯏꯕ ꯇꯥꯎꯔꯤꯔꯦꯝꯕꯒꯤ ꯌꯨꯝꯗ ꯂꯥꯌꯦꯡꯕ ꯆꯠꯂꯨꯕ ꯃꯤ ꯄꯨꯝꯅꯃꯛ ꯂꯣꯏꯅꯃꯛ ꯅꯨꯡꯉꯥꯏꯅ ꯇꯨꯝꯂꯤꯉꯩ ꯃꯇꯝꯅꯤ꯫ ꯃꯇꯝ ꯑꯗꯨꯗ ꯈꯣꯏꯗꯣꯡꯗꯣ ꯃꯍꯥꯛꯀꯤ ꯃꯃꯪꯗ ꯌꯥꯝꯅ ꯄꯥꯛꯂꯕ ꯏꯄꯥꯛ ꯑꯃꯗ ꯃꯍꯥꯛ ꯑꯁꯦ ꯍꯤ ꯑꯃꯈꯛꯇꯗ ꯇꯣꯡꯗꯨꯅ ꯂꯩꯔꯝꯃꯤ꯫ ꯑꯗꯨꯒ ꯃꯍꯥꯛꯅ ꯌꯦꯡꯊꯣꯛꯈꯤꯕꯗꯁꯨ ꯇꯣꯔꯕꯥꯟ ꯑꯃꯠꯇ ꯎꯗꯦ꯫ ꯑꯗꯨꯃ ꯂꯩꯔꯤꯉꯩ ꯃꯇꯝ ꯑꯗꯨꯗ ꯃꯍꯥꯛꯅ ꯂꯩꯔꯤꯕ ꯍꯤ ꯑꯗꯨꯒꯤ ꯃꯈꯥꯗ ꯂꯨꯔꯕ ꯏꯁꯤꯡꯒꯤ ꯂꯥꯏꯖ ꯑꯗꯨꯒꯤ ꯃꯅꯨꯡꯗ ꯃꯤꯔ ꯂꯥꯏꯔ ꯈꯪꯗꯕ ꯃꯁꯝ ꯃꯅꯥ ꯏꯐꯥ ꯐꯥꯕ ꯑꯃ ꯇꯞꯅ ꯇꯞꯅ ꯆꯥꯎ ꯁꯥꯡꯂꯕ ꯁꯛꯇꯝ ꯑꯃꯒ ꯂꯣꯏꯅꯅ ꯐꯥꯎꯒꯠꯂꯛꯂꯤꯕꯗꯣ ꯈꯣꯏꯗꯣꯡꯅ ꯎꯔꯤ꯫ ꯃꯗꯨ ꯎꯕꯗ ꯈꯣꯏꯗꯣꯡ ꯃꯐꯝ ꯑꯗꯨꯗꯒꯤ ꯍꯟꯗꯣꯛꯈꯤꯅꯅꯕꯒꯤꯗꯃꯛꯇ ꯃꯍꯥꯛꯀꯤ ꯍꯤꯗꯣ ꯄꯔꯞ ꯄꯔꯞ ꯑꯁꯨꯝ ꯍꯣꯜꯂꯛꯏ꯫ ꯑꯁꯨꯝꯅ ꯍꯣꯜꯂꯛꯄ ꯃꯇꯝ ꯑꯗꯨꯗ ꯍꯤ ꯑꯗꯣ ꯑꯁꯨꯝ ꯑꯁꯨꯝ ꯂꯨꯞꯊꯔꯛꯂꯤ꯫ ꯑꯗꯨꯝꯅ ꯇꯧꯕꯗꯒꯤꯗꯤ ꯈꯣꯏꯗꯣꯡꯗꯣ ꯃꯁꯥ ꯑꯗꯨ ꯏꯔꯥꯛꯅꯔꯛꯂꯤ꯫ ꯏꯁꯤꯡ ꯑꯗꯨꯗ ꯃꯍꯥꯛ ꯑꯁꯦ ꯑꯁꯨꯝ ꯑꯁꯨꯝ ꯆꯤꯡꯊꯔꯛꯄꯅ ꯍꯧꯖꯤꯛꯇꯤ ꯍꯤ ꯑꯗꯨꯗ ꯅꯠꯇꯅ ꯃꯍꯥꯛꯀꯤ ꯈꯧꯔꯤ ꯐꯥꯎꯕ ꯌꯧꯁꯤꯟꯈ꯭ꯔꯦ꯫ ꯈꯧꯔꯤ ꯑꯗꯨꯗꯒꯤ ꯃꯆꯤꯟꯕꯥꯟ ꯌꯧꯁꯤꯟꯈ꯭ꯔꯦ꯫ ꯃꯅꯥꯇꯣꯟ ꯑꯗꯨꯗ ꯂꯨꯞꯂꯤ ꯂꯨꯞꯂꯤ ꯇꯥꯎꯕ ꯑꯗꯨꯗ ꯁꯣꯔ ꯍꯣꯟꯐꯝ ꯈꯪꯗꯅ ꯃꯍꯥꯛ ꯑꯁꯦ ꯌꯥꯝꯅ ꯋꯥꯅ ꯂꯩꯔꯤ꯫ ꯑꯗꯨꯒ ꯆꯞ ꯃꯥꯟꯅꯅ ꯆꯥꯎꯊꯣꯏ, ꯖꯥꯗꯣ ꯑꯃꯗꯤ ꯑꯃꯥꯏꯕ ꯇꯥꯎꯗ꯭ꯔꯤꯔꯦꯝꯕꯒꯤ ꯌꯨꯝꯗ ꯂꯥꯌꯦꯡꯕ ꯂꯥꯛꯈꯤꯕ ꯃꯤ ꯄꯨꯝꯅꯃꯛ ꯂꯣꯏꯅꯃꯛ ꯇꯧꯔꯤꯕꯅꯤ꯫ ꯑꯁꯨꯝꯅ ꯌꯥꯝꯅ ꯋꯥꯅ ꯂꯩꯔꯤꯉꯩ ꯃꯇꯝ ꯑꯗꯨꯗ ꯃꯈꯣꯏꯒꯤ ꯃꯅꯥꯛꯇ ꯋꯥꯡ ꯆꯥꯎꯔꯕ ꯃꯨꯁꯤꯟ ꯃꯨꯕ ꯃꯃꯤꯠ ꯏꯂꯪ ꯂꯪꯕ ꯂꯥꯏꯃꯨ ꯑꯃ ꯂꯥꯛꯇꯨꯅ ꯃꯈꯣꯏꯕꯨ ꯄꯥꯏꯗꯨꯅ ꯁꯣꯔꯣ ꯁꯣꯔꯣ ꯂꯥꯛꯇꯨꯅ ꯏꯁꯤꯡ ꯑꯗꯨꯗꯒꯤ ꯀꯪꯐꯥꯂꯣꯝꯗ ꯆꯤꯡꯈꯠꯂꯤ꯫ ꯑꯗꯨꯝꯅ ꯆꯤꯡꯈꯠꯂꯕꯒꯤ ꯇꯨꯡꯗ ꯂꯥꯏꯃꯨ ꯐꯠꯇ꯭ꯔꯕ ꯑꯗꯨꯅ ꯃꯈꯣꯏꯒꯤ ꯃꯊꯕꯥꯛ ꯑꯗꯣ ꯁꯦꯒꯥꯏꯔꯛꯏ꯫ ꯃꯊꯕꯥꯛ ꯁꯦꯒꯥꯏꯕ ꯑꯗꯨꯅ ꯃꯔꯝ ꯑꯣꯏꯔꯒ ꯃꯈꯣꯏ ꯑꯁꯦ ꯌꯥꯝꯅ ꯀꯟꯅ ꯅꯥꯈꯤ꯫ ꯇꯁꯦꯡꯅꯃꯛꯀꯤ ꯇꯥꯏꯕꯪꯗꯁꯨ ꯊꯕꯥꯛ ꯑꯗꯣ ꯁꯦꯒꯥꯏꯕꯒꯨꯝ ꯌꯥꯝꯅ ꯀꯟꯅ ꯅꯥꯈꯤꯕꯅꯤ꯫ ꯃꯔꯝ ꯑꯗꯨꯅ ꯃꯈꯣꯏ ꯌꯥꯝꯅ ꯀꯟꯅ ꯂꯥꯎꯈꯤ꯫ ꯑꯗꯨꯝꯅ ꯇꯧꯔꯤꯉꯩ ꯃꯇꯝ ꯑꯗꯨꯗ ꯑꯃꯥꯏꯕ ꯇꯥꯎꯗ꯭ꯔꯤꯔꯦꯝꯕ ꯃꯐꯝ ꯑꯗꯨꯗ ꯂꯥꯛꯂꯤ, ꯑꯗꯨꯒ ꯂꯥꯏꯃꯨ ꯑꯗꯨꯒ ꯌꯥꯝꯅ ꯀꯟꯅ ꯈꯟꯅꯈꯤ꯫ ꯃꯁꯤꯗꯒꯤꯗꯤ ꯇꯥꯎꯗ꯭ꯔꯤꯔꯦꯝꯕꯅ ꯂꯥꯏꯃꯨ ꯑꯗꯨꯕꯨ ꯉꯝꯗꯨꯅ ꯂꯥꯏꯃꯨ ꯑꯗꯨ ꯇꯥꯟꯊꯣꯛꯈ꯭ꯔꯦ꯫ ꯑꯁꯨꯝꯅ ꯇꯧꯕꯒ ꯍꯧꯖꯤꯛꯇꯤ ꯈꯣꯏꯗꯣꯡ, ꯆꯥꯎꯊꯣꯏ, ꯖꯥꯗꯧ ꯑꯃꯗꯤ ꯑꯃꯥꯏꯕ ꯇꯥꯎꯗ꯭ꯔꯤꯔꯦꯝꯕꯒꯤ ꯃꯌꯨꯝꯗ ꯂꯥꯌꯦꯡꯕ ꯂꯥꯛꯈꯤꯕ ꯃꯤ ꯄꯨꯝꯅꯃꯛ ꯑꯃꯨꯛꯀꯗ ꯃꯤꯀꯞ ꯈꯪꯊꯣꯛ ꯊꯣꯛꯅꯔꯤ꯫ ꯑꯗꯨꯒ ꯃꯈꯣꯏꯒꯤ ꯃꯃꯥꯡꯗ ꯎꯈꯤꯕꯁꯤꯡ ꯑꯗꯨ ꯅꯤꯡꯁꯤꯡꯅꯔꯤ꯫ ꯑꯗꯨꯒ ꯃꯇꯝ ꯑꯗꯨꯗ ꯑꯃꯥꯏꯕ ꯇꯥꯎꯗ꯭ꯔꯤꯔꯦꯝꯕ ꯂꯥꯛꯇꯨꯅ ꯃꯈꯣꯏꯕꯨ ꯀꯟꯕꯤꯈꯤꯕ ꯑꯗꯨꯅ ꯃꯣꯃꯣꯟ ꯅꯣꯛꯆꯔꯤ꯫ ꯃꯁꯤꯗꯒꯤꯗꯤ ꯃꯈꯣꯏꯅ ꯈꯜꯂꯤ, ꯃꯪꯗ ꯐꯥꯎꯕ ꯑꯃꯥꯏꯕ ꯇꯥꯎꯗ꯭ꯔꯤꯔꯦꯝꯕꯅ ꯑꯩꯈꯣꯏꯒꯤ ꯊꯋꯥꯏ ꯀꯟꯕꯤꯔꯤ, ꯀꯌꯥꯗ ꯐꯈ꯭ꯔꯕ ꯃꯥꯏꯕꯅꯣ ꯍꯥꯏꯗꯨꯅ ꯃꯊꯃꯣꯏ ꯃꯊꯃꯣꯏꯁꯤꯡ ꯑꯗꯨꯗ ꯍꯔꯥꯎꯅꯖꯔꯤ꯫ ꯑꯁꯨꯝꯅ ꯇꯧꯗꯨꯅ ꯃꯇꯝ ꯑꯗꯨ ꯍꯧꯈ꯭ꯔꯤ꯫ ꯃꯊꯪꯒꯤ ꯑꯌꯨꯛꯅꯤ꯫ ꯃꯍꯧꯁꯥꯒꯨꯝ ꯑꯃꯥꯏꯕ ꯇꯥꯎꯗ꯭ꯔꯤꯔꯦꯝꯕꯒꯤ ꯌꯨꯝ ꯑꯗꯨꯗ ꯃꯤꯑꯣꯏ ꯀꯌꯥ ꯑꯃ ꯂꯥꯌꯦꯡꯕ ꯂꯥꯛꯂꯤ꯫ ꯂꯥꯛꯂꯤꯕꯁꯤꯡ ꯑꯗꯨꯒꯤ ꯃꯔꯛꯇ ꯍꯥꯟꯅ ꯂꯥꯌꯦꯡꯕ ꯍꯧꯈ꯭ꯔꯕ, ꯉꯁꯤ ꯂꯥꯏ ꯈꯣꯏꯔꯝꯒꯗꯕ ꯀꯌꯥ ꯑꯃꯁꯨ ꯌꯥꯎꯔꯛꯂꯤ꯫ ꯃꯈꯣꯏꯅ ꯑꯃꯥꯏꯕ ꯇꯥꯎꯗ꯭ꯔꯤꯔꯦꯝꯕꯗ ꯃꯈꯣꯏꯒꯤ ꯃꯃꯥꯡꯗ ꯎꯈꯤꯕꯁꯤꯡ ꯑꯗꯣ ꯂꯣꯏꯅꯃꯛ ꯃꯌꯥꯝ ꯇꯥꯅꯅꯕ ꯄꯥꯎ ꯇꯝꯂꯤ꯫ ꯑꯗꯨꯒ ꯑꯃꯥꯏꯕ ꯇꯥꯎꯗ꯭ꯔꯤꯔꯦꯝꯕ ꯂꯥꯛꯇꯨꯅ ꯀꯟꯕꯤꯈꯤꯕꯒꯤ ꯋꯥꯔꯤ ꯑꯗꯨ ꯇꯥꯕꯗ ꯃꯌꯥꯝꯅꯁꯨ ꯑꯃꯥꯏꯕ ꯇꯥꯎꯗ꯭ꯔꯤꯔꯦꯝꯕꯁꯦ ꯇꯥꯏꯕꯪꯗꯗ ꯑꯩꯈꯣꯏꯕꯨ ꯀꯟꯕꯤꯕꯇ ꯅꯠꯇꯅ ꯃꯪꯂꯥꯟꯗ ꯐꯥꯎꯕ ꯂꯥꯛꯇꯨꯅ ꯑꯩꯈꯣꯏꯕꯨ ꯀꯟꯕꯤ ꯍꯥꯏꯗꯨꯅ ꯃꯍꯥꯛꯄꯨ ꯌꯥꯝꯅ ꯊꯥꯒꯠꯂꯤ꯫ ꯋꯥꯐꯝ ꯑꯗꯨꯗ ꯇꯥꯎꯗ꯭ꯔꯤꯔꯦꯝꯕ ꯃꯣꯃꯣꯟ ꯅꯣꯛꯏ, ꯑꯗꯨꯕꯨ ꯊꯃꯣꯏꯗꯗꯤ ꯅꯈꯣꯏꯗ ꯎꯠ ꯆꯥꯏꯔꯤꯕꯅꯤ, ꯑꯄꯪꯕ ꯅꯣꯏꯗꯤ ꯑꯩꯅ ꯇꯧꯔꯤꯕꯁꯦ ꯈꯪꯕ ꯅꯠꯇꯦ" ꯍꯥꯏꯗꯨꯅ ꯁꯤꯡꯂꯤꯕꯅꯤ꯫ ꯑꯁꯨꯝꯅ ꯇꯧꯗꯨꯅ ꯃꯇꯝ ꯑꯗꯨ ꯍꯧꯈꯤꯕꯅ ꯅꯨꯃꯤꯗꯥꯡ ꯋꯥꯏꯔꯝꯒꯤ ꯃꯇꯝ ꯑꯣꯏꯁꯤꯜꯂꯛꯂꯤ꯫ ꯁꯟꯙ꯭ꯌꯥ ꯌꯥꯆꯪꯂꯛꯄ ꯙꯨꯞ ꯊꯥꯎꯃꯩ ꯊꯥꯅꯕ ꯃꯇꯝ ꯑꯗꯨꯗ ꯂꯩꯀꯥꯏ ꯈꯨꯜ ꯑꯗꯨꯗ ꯂꯩꯔꯤꯕ ꯑꯉꯥꯡꯁꯤꯡ ꯄꯪꯀꯞꯇ ꯀꯞꯄ ꯍꯧꯅꯔꯛꯂꯤ꯫ ꯑꯁꯨꯝꯅ ꯑꯉꯥꯡꯁꯤꯡ ꯑꯗꯨꯅ ꯊꯦꯝꯕ ꯌꯥꯗꯅ ꯀꯞꯅꯔꯛꯄ ꯑꯗꯨꯗ ꯂꯩꯀꯥꯏ ꯈꯨꯜ ꯑꯗꯨꯗ ꯂꯩꯅꯔꯤꯕ ꯃꯤꯁꯤꯡ ꯑꯗꯨꯅ, "ꯀꯔꯤ ꯃꯇꯧꯅꯣ ꯉꯁꯤꯒꯤꯁꯤꯕꯣ? ꯈꯨꯜ ꯂꯩꯀꯥꯏ ꯑꯁꯤꯗ ꯂꯩꯔꯤꯕ ꯑꯉꯥꯡ ꯄꯨꯝꯅꯃꯛ ꯊꯦꯝꯕ ꯌꯥꯗꯅ ꯀꯞꯂꯤꯕꯁꯤꯕꯣ?" ꯍꯥꯏꯗꯨꯅ ꯌꯥꯝꯅ ꯄꯥꯈꯠꯅꯈꯤ꯫ ꯀꯔꯝꯃꯤꯇ ꯀꯔꯤ ꯀꯔꯤ ꯎꯔꯦ, ꯀꯔꯤꯒꯤꯗꯃꯛꯇ ꯀꯞꯂꯤꯕꯅꯣ ꯍꯥꯏꯗꯨꯅ ꯍꯪꯒꯗꯕꯁꯨ ꯋꯥꯈꯜ ꯇꯥꯗ꯭ꯔꯤꯕ, ꯊꯥ ꯐꯥꯕꯗ ꯉꯥꯏꯔꯤꯕ, 2 ꯐꯥꯕꯗ ꯉꯥꯏꯔꯤꯕ, ꯆꯍꯤ ꯐꯥꯕꯗ ꯉꯥꯏꯔꯤꯕ ꯑꯉꯥꯡꯁꯤꯡ ꯉꯥꯛꯇꯅꯤꯅ ꯋꯥꯔꯤ ꯁꯥꯟꯅꯕꯁꯨ ꯌꯥꯔꯝꯗꯦ꯫ ꯃꯔꯝ ꯑꯗꯨꯅ ꯃꯣꯏꯅ ꯊꯣꯛꯄ ꯇꯦꯡꯊꯥ ꯇꯦꯡꯊꯥ, ꯌꯥꯝꯅ ꯁꯥꯡꯅ ꯁꯥꯡꯅ ꯋꯥꯟꯊ ꯋꯥꯟꯊ ꯀꯞꯂꯤ꯫ ꯑꯗꯨꯝꯅ ꯇꯧꯔꯛꯄꯗꯨꯗ ꯇꯧꯐꯝ ꯈꯪꯗ꯭ꯔꯕ ꯃꯃꯥ ꯃꯄꯥꯁꯤꯡ ꯑꯗꯨꯅ ꯃꯈꯣꯏꯅ ꯍꯩꯖ ꯍꯩꯖꯕ ꯀꯌꯥ ꯑꯃ ꯇꯧꯗꯨꯅ ꯊꯦꯝꯂꯤ꯫ ꯑꯗꯨꯗꯨꯒ ꯃꯈꯣꯏꯅ ꯑꯃꯥꯏꯕ ꯑꯃꯥꯏꯕꯤꯁꯤꯡ ꯀꯧꯔ ꯀꯧꯔꯗꯨꯅ ꯑꯃꯗꯤ ꯑꯃꯥꯏꯕ ꯑꯃꯥꯏꯕꯤꯁꯤꯡꯒꯤ ꯃꯌꯨꯝꯗ ꯆꯠꯇꯨꯅ ꯑꯉꯥꯡ ꯀꯞꯂꯤꯕ ꯑꯗꯨꯒꯤ ꯃꯇꯥꯡꯗ ꯋꯥꯔꯤ ꯁꯥꯗꯨꯅ ꯈꯪꯍꯜꯂꯤ꯫ ꯑꯗꯨꯗꯨꯒ ꯑꯉꯥꯡ ꯑꯗꯣ ꯊꯦꯝꯅꯕꯒꯤꯗꯃꯛꯇ ꯌꯥꯝꯅ ꯀꯟꯅ ꯍꯣꯠꯅꯔꯤ꯫ ꯑꯗꯨꯕꯨ ꯐꯧ ꯀꯧ ꯍꯥꯏꯕꯗꯤ ꯂꯩꯇ꯭ꯔꯦ꯫ ꯑꯉꯥꯡ ꯈꯔꯗꯤ ꯀꯞꯄ ꯋꯥꯃꯟꯕꯗꯒꯤ ꯃꯈꯣꯟ ꯁꯤꯕ ꯑꯃꯗꯤ ꯋꯥꯟꯊꯗꯨꯅ ꯍꯣꯁꯄꯤꯇꯥꯜꯗ ꯄꯨꯈꯠꯅꯕꯁꯨ ꯌꯥꯎꯔꯕꯅꯤ꯫ ꯑꯁꯨꯝꯅ ꯇꯧꯔꯛꯄ ꯑꯗꯨꯗ ꯈꯨꯜ ꯑꯗꯨꯒꯤ ꯃꯤꯌꯥꯝꯁꯤꯡꯅ ꯍꯧꯖꯤꯛꯇꯤ ꯑꯃꯥꯏꯕ ꯇꯥꯎꯗ꯭ꯔꯤꯔꯦꯝꯕꯒꯤ ꯃꯅꯥꯛꯇ ꯆꯠꯇꯨꯅ ꯌꯦꯡꯊꯣꯛꯍꯜꯂꯕꯗꯤ ꯁꯣꯏꯗꯅ ꯐꯒꯗꯕ ꯃꯥꯜꯂꯤ, ꯉꯁꯥꯏꯗꯒꯤ ꯑꯩꯈꯣꯏ ꯃꯍꯥꯛꯀꯤ ꯋꯥꯈꯜ ꯇꯧꯔꯨꯗ꯭ꯔꯦ ꯍꯥꯏꯗꯨꯅ ꯃꯌꯥꯝ ꯂꯥꯡꯅꯔꯛꯏ꯫ ꯃꯁꯤꯗꯒꯤꯗꯤ ꯅꯨꯃꯤꯗꯥꯡꯒꯤ ꯄꯨꯡ 9ꯃꯨꯛ ꯇꯥꯔꯛꯄ ꯑꯗꯨꯋꯥꯏꯗ ꯈꯨꯜ ꯑꯗꯨꯒꯤ ꯃꯤꯌꯥꯝ ꯄꯨꯝꯅꯃꯛ ꯀꯞꯂꯕ ꯑꯉꯥꯡꯁꯤꯡ ꯑꯗꯨ ꯄꯨꯗꯨꯅ ꯑꯃꯥꯏꯕ ꯇꯥꯎꯗ꯭ꯔꯤꯔꯦꯝꯕꯒꯤ ꯌꯨꯝ ꯇꯝꯅ ꯂꯥꯛꯅꯔꯛꯏ꯫ ꯑꯉꯥꯡ ꯃꯌꯥꯝ ꯑꯃꯅ ꯀꯞ ꯂꯥꯎꯕꯒꯤ ꯈꯣꯟꯖꯦꯜ ꯇꯥꯕ ꯑꯗꯨꯗ ꯇꯥꯎꯗ꯭ꯔꯤꯔꯦꯝꯕꯅ ꯈꯪꯂꯦ, ꯍꯧꯖꯤꯛꯇꯤ ꯑꯉꯥꯡꯁꯤꯡ ꯑꯗꯨꯅ ꯀꯞꯂꯤꯕꯗꯣ ꯐꯍꯟꯅꯅꯕꯒꯤꯗꯃꯛꯇ ꯍꯧꯖꯤꯛꯇꯤ ꯃꯥꯒꯤ ꯃꯅꯥꯛꯇ ꯂꯥꯛꯂꯦ ꯍꯥꯏꯕꯁꯤ꯫ ꯋꯥꯐꯝ ꯑꯗꯨ ꯈꯪꯕꯗ ꯇꯥꯎꯗ꯭ꯔꯤꯔꯦꯝꯕꯅ ꯈꯪꯒꯅꯤ, ꯉꯁꯤꯗꯤ ꯂꯥꯡ ꯊꯥꯛꯇꯨꯅ ꯈꯨꯜ ꯑꯁꯤꯗ ꯂꯩꯔꯤꯕ ꯑꯃꯥꯏꯕꯁꯤꯡ ꯎꯠ ꯇꯩꯒꯦ ꯈꯪꯒꯅꯤ꯫ ꯑꯁꯨꯝꯅ ꯍꯥꯏꯗꯨꯅ ꯋꯥꯈꯜꯗ ꯃꯑꯣꯟ ꯃꯑꯣꯟ ꯀꯔꯤ ꯇꯧꯁꯤꯒꯦ ꯍꯥꯏꯗꯨꯅ ꯈꯜꯂꯤ꯫ ꯑꯁꯨꯝꯅ ꯈꯜꯂꯤꯉꯩ ꯍꯧꯖꯤꯛꯇꯤ ꯃꯍꯥꯛꯀꯤ ꯁꯨꯃꯥꯡꯗ ꯌꯥꯝꯂꯕ ꯃꯤꯌꯥꯝ ꯑꯃ ꯊꯣꯝꯖꯤꯜꯂꯛꯇꯨꯅ, "ꯑꯉꯥꯡ ꯀꯞꯂꯤꯕꯁꯦ ꯐꯍꯟꯕꯤꯌꯨ, ꯑꯣꯖꯥ ꯑꯃꯥꯏꯕ ꯇꯥꯎꯗ꯭ꯔꯤꯔꯦꯝꯕ ꯑꯃꯨꯛꯀ ꯊꯣꯛꯄꯤꯔꯛꯎ" ꯍꯥꯏꯗꯨꯅ ꯀꯧꯔꯛꯏ꯫ ꯑꯗꯨꯝꯅ ꯀꯧꯕꯗꯨꯗ ꯇꯥꯎꯗ꯭ꯔꯤꯔꯦꯝꯕ ꯌꯥꯝꯅ ꯄꯥꯈꯠꯅ ꯃꯄꯥꯟꯗ ꯆꯦꯟꯊꯣꯔꯛꯏ꯫ ꯑꯗꯨꯒ, "ꯃꯌꯥꯝ ꯀꯩꯗꯧꯕꯤꯔꯕꯒꯦ? ꯑꯉꯥꯡ ꯃꯌꯥꯝ ꯑꯃ ꯀꯞꯄꯤꯕꯁꯤꯕꯨ ꯀꯩꯗꯧꯅꯕ ꯌꯥꯎꯔꯕꯒꯦ? ꯍꯥ? ꯀꯩꯗꯧꯅꯕ ꯌꯥꯎꯔꯕꯒꯦ?" ꯑꯁꯨꯝꯅ ꯍꯥꯏꯔꯒ ꯃꯍꯥꯛ ꯌꯥꯝꯅ ꯄꯥꯈꯠꯅ ꯁꯨꯃꯥꯡꯗ ꯀꯨꯝꯊꯔꯛꯂꯦ꯫ ꯑꯗꯨꯒ ꯀꯞꯂꯤꯕ ꯑꯉꯥꯡꯁꯤꯡ ꯑꯗꯨꯗ ꯊꯦꯝꯗꯨꯅ ꯀꯩꯗꯧꯕ ꯌꯥꯎꯔꯕꯒꯦ ꯍꯥꯏꯗꯨꯅ ꯍꯪꯂꯔꯤ꯫ ꯇꯥꯎꯔꯤꯔꯦꯝꯕꯒꯤ ꯏꯄꯥ ꯄꯥꯈꯠꯆꯕ ꯃꯇꯧ ꯑꯗꯨꯗ ꯃꯌꯥꯝꯅ ꯇꯥꯎꯔꯤꯔꯦꯝꯕꯅ ꯇꯧꯕ ꯃꯑꯣꯡ ꯑꯗꯨꯗ ꯅꯨꯡꯁꯤꯕꯁꯨ ꯄꯣꯛꯂꯤ꯫ ꯃꯁꯤꯗꯒꯤꯗꯤ ꯑꯍꯜ ꯑꯃꯅ, "ꯏꯕꯨꯡꯉꯣ, ꯏꯕꯨꯡꯉꯣ ꯑꯃꯥꯏꯕ, ꯑꯉꯥꯡꯁꯤꯡꯁꯤ ꯉꯁꯥꯏ ꯁꯟꯙ꯭ꯌꯥ ꯌꯥꯆꯪꯂꯛꯄꯗꯒꯤꯅꯤ ꯀꯞꯂꯤꯕꯁꯤ꯫ ꯁꯨꯡꯐ ꯐꯧ ꯍꯥꯏꯕ ꯌꯥꯗ꯭ꯔꯦ꯫ ꯑꯉꯥꯡ ꯈꯔꯗꯤ ꯋꯥꯟꯊꯔꯛꯇꯨꯅ ꯍꯣꯁꯄꯤꯇꯥꯜ ꯐꯥꯎꯕꯗ ꯌꯧꯅꯈ꯭ꯔꯕꯅꯤ꯫ ꯑꯃꯥꯏꯕ ꯑꯃꯥꯏꯕꯤ ꯃꯁꯤꯡ ꯁꯨꯔꯦ ꯑꯩꯈꯣꯏꯅ ꯌꯦꯡꯕ, ꯑꯗꯨꯕꯨ ꯐꯧ ꯍꯥꯏꯕꯗꯤ ꯉꯝꯗ꯭ꯔꯦ꯫ ꯏꯕꯨꯡꯉꯣꯅ ꯑꯃꯨꯛꯇꯪ ꯂꯩꯇꯥꯏꯅꯕꯤꯌꯨꯅꯦ꯫" ꯑꯗꯨꯝꯅ ꯍꯥꯏꯔꯛꯄꯗꯨꯗ ꯇꯥꯎꯔꯤꯔꯦꯝꯕꯅ ꯃꯨꯟꯅ ꯋꯥꯈꯜ ꯇꯧꯏ꯫ ꯑꯗꯨꯒ ꯑꯉꯥꯡꯁꯤꯡ ꯑꯗꯨꯗ ꯌꯦꯡꯉꯛꯂꯒ ꯃꯍꯥꯛꯅ ꯃꯥꯡꯒꯣꯜ ꯑꯗꯨꯗ ꯀꯥꯈꯠꯂꯒ, "ꯃꯌꯥꯝ ꯄꯨꯝꯅꯃꯛ ꯇꯥꯕꯤꯌꯨ, ꯑꯉꯥꯡ ꯀꯞꯂꯤꯕꯁꯤ ꯑꯩꯅ ꯁꯣꯏꯗꯅ ꯐꯍꯟꯖꯔꯒꯦ꯫" ꯑꯁꯨꯝꯅ ꯍꯥꯏꯔꯒ ꯃꯍꯥꯛ ꯏꯃꯨꯡꯗ ꯆꯪꯈ꯭ꯔꯦ꯫ ꯑꯗꯨꯒꯤ ꯃꯇꯨꯡꯗ ꯃꯍꯥꯛꯅ ꯏꯁꯤꯡ ꯈꯨꯖꯥꯏ ꯑꯃ ꯄꯨꯊꯣꯔꯛꯂꯦ꯫ ꯏꯁꯤꯡ ꯈꯨꯖꯥꯏ ꯑꯗꯨꯗ ꯃꯍꯥꯛꯅ ꯇꯥꯏꯔꯦꯟ ꯃꯅꯥ ꯈꯔ ꯂꯨꯞꯁꯤꯜꯂꯒ ꯆꯥꯏꯊꯣꯔꯛꯏ꯫ ꯑꯗꯨꯝꯅ ꯍꯦꯛ ꯆꯥꯏꯊꯣꯛꯈꯤꯕꯗꯒꯤꯗꯤ ꯑꯉꯥꯡꯁꯤꯡ ꯑꯗꯣ ꯀꯞꯂꯝꯕꯗꯒꯤ ꯇꯞꯅ ꯇꯞꯅ ꯐꯈꯤꯗꯨꯅ ꯍꯧꯖꯤꯛꯇꯤ ꯄꯨꯡꯐ ꯐꯈ꯭ꯔꯦ꯫ ꯉꯁꯥꯏ ꯃꯈꯩ ꯀꯞꯂꯨꯕꯒꯤ ꯑꯉꯥꯡꯁꯤꯡ ꯑꯗꯨꯁꯨ ꯑꯁꯤꯕꯒꯨꯝ ꯂꯣꯏꯅ ꯇꯨꯝꯗꯨꯅ ꯂꯩꯅꯔꯤ꯫ ꯈꯔ ꯑꯃꯅꯗꯤ ꯋꯥꯟꯊꯔꯤꯕꯣꯏ ꯅꯤꯡꯏ, ꯑꯗꯨꯕꯨ ꯇꯥꯎꯔꯤꯔꯦꯝꯕꯅꯗꯤ ꯋꯥꯟꯊꯕ ꯅꯠꯇꯦ, ꯃꯈꯣꯏ ꯅꯨꯡꯉꯥꯏꯅ ꯇꯨꯝꯂꯤꯕꯅꯤ꯫ ꯉꯥꯏꯍꯥꯛ ꯂꯩꯔꯒ ꯃꯤꯀꯞ ꯊꯣꯛꯂꯛꯀꯅꯤ꯫ ꯌꯥꯝꯅ ꯀꯞꯃꯟꯈꯤꯕꯅ ꯃꯈꯣꯏ ꯋꯥꯈꯤꯕꯅ ꯅꯨꯃꯤꯠ ꯍꯨꯝꯅꯤꯗꯤ ꯃꯄꯥꯡꯒꯜ ꯍꯟꯖꯤꯜꯂꯛꯂꯣꯏ ꯍꯥꯏꯗꯨꯅ ꯈꯪꯍꯜꯂꯤ꯫ ꯋꯥꯐꯝ ꯑꯗꯨ ꯇꯥꯕꯗ ꯃꯌꯥꯝ ꯑꯗꯨꯅ ꯊꯧꯔꯤꯕ ꯊꯧꯗꯣꯛ ꯑꯁꯤ ꯀꯔꯤꯅꯣ ꯍꯥꯏꯗꯨꯅ ꯍꯪꯉꯤ꯫ ꯃꯇꯝ ꯑꯗꯨꯗ ꯇꯥꯎꯔꯤꯔꯦꯝꯕꯅ ꯌꯥꯝꯅ ꯁꯥꯎꯅ ꯃꯌꯥꯝꯗ, "ꯇꯥꯕꯤꯌꯨ, ꯃꯌꯥꯝ ꯄꯨꯝꯅꯃꯛ, ꯇꯧꯔꯤꯕꯁꯦ ꯑꯩꯕꯨ ꯀꯜꯂꯛꯄ ꯃꯤꯑꯣꯏ ꯈꯔꯅ ꯇꯧꯔꯤꯕꯅꯤ꯫ ꯃꯐꯝ ꯑꯁꯤꯗ ꯂꯥꯛꯇꯨꯅ ꯑꯩꯅ ꯃꯌꯥꯝꯒꯤ ꯃꯇꯦꯡ ꯈꯔ ꯄꯥꯡꯖꯕ, ꯑꯋꯥ ꯑꯅꯥ ꯇꯥꯔꯕꯁꯤꯡꯒꯤ ꯑꯅꯥ ꯂꯥꯌꯦꯡꯒꯤ ꯄꯩꯁꯥ ꯂꯧꯗꯕ ꯑꯃꯗꯤ ꯑꯩꯅ ꯃꯌꯥꯝꯒꯤ ꯃꯇꯦꯡ ꯈꯔ ꯇꯧꯖꯕ ꯑꯁꯤꯗ ꯂꯩꯔꯤꯕ ꯂꯩꯀꯥꯏ ꯈꯨꯡꯒꯪ ꯃꯌꯥꯝ ꯑꯁꯤꯅꯁꯨ ꯅꯨꯡꯁꯤꯕꯤꯕꯗꯒꯤ ꯑꯩꯉꯣꯟꯗ ꯂꯣꯏꯅꯃꯛ ꯂꯥꯌꯦꯡꯕ ꯂꯥꯛꯂꯦ꯫ ꯃꯔꯝ ꯑꯗꯨꯅ ꯑꯩꯒꯤ ꯃꯤꯡꯆꯠ ꯊꯤꯅꯅꯕ ꯍꯥꯏꯗꯨꯅ ꯑꯉꯥꯡꯁꯤꯡ ꯑꯁꯤꯗ ꯃꯈꯣꯏꯅ ꯐꯠꯇꯕ ꯂꯥꯏ ꯀꯌꯥ ꯎꯍꯟꯗꯨꯅ ꯀꯞꯍꯜꯂꯤꯕꯅꯤ꯫ ꯑꯗꯨꯒ ꯇꯧꯔꯤꯕꯁꯤꯡ ꯑꯁꯦ ꯑꯩꯅ ꯇꯧꯍꯜꯂꯤꯕꯅꯤ ꯍꯥꯏꯗꯨꯅ ꯃꯌꯥꯝꯗ ꯂꯥꯟꯅꯅ ꯑꯩꯕꯨ ꯄꯥꯎꯊꯣꯛꯄꯤꯅꯅꯕ ꯍꯣꯠꯅꯔꯤꯕꯅꯤ꯫ ꯃꯗꯣ ꯑꯩꯗꯤ ꯂꯣꯏꯅꯃꯛ ꯈꯪꯏ꯫ ꯃꯔꯝ ꯑꯗꯨꯅ ꯑꯩꯅ ꯑꯉꯥꯡ ꯑꯁꯦ ꯊꯦꯝꯕꯗ ꯌꯥꯔꯤꯕꯅꯤ꯫ ꯑꯗꯨꯒ ꯑꯃꯥꯏꯕꯁꯤꯡ ꯑꯃꯗꯤ ꯂꯩꯀꯥꯏ ꯑꯁꯤꯗ ꯂꯩꯔꯤꯕ ꯃꯥꯏꯕ ꯃꯥꯏꯕꯤꯁꯤꯡ ꯑꯁꯤꯅꯗꯤ ꯑꯉꯥꯡ ꯑꯁꯦ ꯀꯞꯍꯟꯕꯅꯤꯅ ꯃꯈꯣꯏꯅ ꯊꯦꯝꯃꯨ ꯍꯥꯏꯕ ꯌꯥꯗ꯭ꯔꯤꯕꯅꯤ꯫ ꯄꯨꯝꯅꯃꯛ ꯑꯁꯦ ꯑꯩꯒꯤ ꯃꯤꯡꯆꯠ ꯊꯤꯅꯅꯕ ꯇꯧꯔꯛꯂꯤꯕꯅꯤ꯫ ꯑꯗꯨꯅ ꯐꯔꯦ, ꯂꯩꯀꯥꯏ ꯈꯨꯜ ꯑꯁꯤꯗ ꯑꯩꯕꯨ ꯂꯩꯍꯟꯅꯤꯡꯗ꯭ꯔꯕꯗꯤ ꯑꯩ ꯑꯃꯨꯛ ꯍꯟꯅ ꯆꯠꯆꯈ꯭ꯔꯒꯦ꯫" ꯑꯁꯨꯝꯅ ꯍꯥꯏꯔꯛꯄꯗꯨꯗ ꯃꯌꯥꯝꯅ, "ꯇꯥꯎꯔꯤꯔꯦꯝꯕ, ꯅꯪ ꯆꯠꯈꯤꯕ ꯌꯥꯔꯣꯏ꯫ ꯂꯩꯀꯥꯏ ꯈꯨꯜ ꯑꯁꯤꯗ ꯂꯩꯔꯤꯕ ꯑꯃꯥꯏꯕ ꯄꯨꯝꯅꯃꯛ ꯀꯧꯈꯠꯇꯨꯅ ꯏꯍꯪ ꯄꯥꯎꯍꯪ ꯇꯧꯒꯅꯤ, ꯑꯗꯨꯒ ꯀꯔꯤꯒꯨꯝꯕ ꯃꯈꯣꯏꯅ ꯂꯥꯜꯂꯝꯂꯕꯗꯤ ꯁꯣꯏꯗꯅ ꯆꯩꯔꯥꯛ ꯄꯤꯒꯅꯤ" ꯍꯥꯏꯗꯨꯅ ꯃꯆꯤꯟ ꯆꯠꯄ ꯑꯍꯜꯁꯤꯡꯅ ꯉꯥꯡꯂꯤ꯫ ꯑꯁꯨꯝꯅ ꯉꯥꯏꯍꯥꯛ ꯂꯥꯎꯅꯔꯕꯒꯤ ꯇꯨꯡꯗ ꯍꯧꯖꯤꯛꯇꯤ ꯃꯌꯥꯝ ꯑꯗꯨꯁꯨ, "ꯐꯔꯦ, ꯐꯔꯦ, ꯇꯥꯎꯔꯤꯔꯦꯝꯕ, ꯑꯩꯈꯣꯏ ꯅꯪꯒꯤꯗꯃꯛꯇ ꯂꯩꯔꯤ꯫ ꯍꯧꯖꯤꯛꯇꯤ ꯑꯩꯈꯣꯏ ꯆꯠꯂꯒꯦ" ꯍꯥꯏꯔꯝꯂꯒ ꯃꯈꯣꯏꯁꯨ ꯆꯠꯈ꯭ꯔꯦ꯫ ꯃꯈꯣꯏꯅ ꯆꯠꯈꯤꯕ ꯑꯗꯨꯗ ꯇꯥꯎꯗ꯭ꯔꯤꯔꯦꯝꯕ ꯃꯍꯥꯛꯅ ꯊꯥꯛꯂꯤꯕ ꯂꯥꯡ ꯑꯗꯨꯗ ꯂꯩꯀꯥꯏ ꯈꯨꯡꯒꯪ ꯑꯁꯦ ꯊꯨꯕ ꯍꯧꯔꯛꯂꯦ ꯈꯟꯗꯨꯅ ꯌꯥꯝꯅ ꯍꯔꯥꯎꯖꯔꯤ꯫ ꯑꯉꯥꯡꯁꯤꯡ ꯑꯗꯨꯅ ꯀꯞꯄ ꯐꯔꯗꯨꯅ ꯃꯥꯒꯤ ꯃꯥꯒꯤ ꯂꯩꯀꯥꯏꯗ ꯍꯟꯅꯔꯛꯄ ꯑꯗꯨꯗ ꯃꯈꯣꯏꯕꯨ ꯂꯥꯌꯦꯡꯕꯤꯈꯤꯕ ꯑꯃꯥꯏꯕꯁꯤꯡ, ꯑꯃꯥꯏꯕꯤꯁꯤꯡ ꯑꯗꯨꯅ ꯀꯝꯗꯧꯅ ꯐꯔꯦ, ꯀꯅꯥꯗ ꯌꯦꯡꯉꯤ ꯍꯥꯏꯗꯨꯅ ꯍꯪꯅꯔꯛꯏ꯫ ꯃꯇꯝ ꯑꯗꯨꯗ ꯃꯈꯣꯏꯅ ꯇꯥꯎꯗ꯭ꯔꯤꯔꯦꯝꯕꯗ ꯌꯦꯡꯕꯗꯒꯤ ꯐꯔꯤꯕꯅꯤ ꯍꯥꯏꯗꯨꯅ ꯈꯨꯝꯃꯤ꯫ ꯃꯇꯝ ꯑꯗꯨꯗ ꯑꯃꯥꯏꯕ ꯑꯃꯥꯏꯕꯤꯁꯤꯡ ꯑꯗꯨꯅ ꯉꯁꯤ ꯑꯉꯥꯡ ꯀꯞꯂꯤꯕ ꯑꯁꯦ ꯇꯥꯎꯗ꯭ꯔꯤꯔꯦꯝꯕꯅ ꯌꯦꯅꯈꯥ ꯄꯧꯇꯥꯕꯤ ꯊꯥꯔꯛꯇꯨꯅ ꯑꯉꯥꯡꯁꯤꯡ ꯑꯁꯤꯒꯤ ꯃꯃꯤꯠꯇ ꯀꯤꯔ ꯀꯤꯔꯕ ꯁꯛꯇꯝ ꯀꯌꯥ ꯎꯍꯟꯕꯗꯒꯤ ꯑꯉꯥꯡꯁꯤꯡ ꯑꯁꯦ ꯀꯤꯗꯨꯅ ꯀꯞꯂꯤꯕꯅꯤ꯫ ꯄꯨꯝꯅꯃꯛ ꯑꯁꯦ ꯇꯥꯎꯗ꯭ꯔꯤꯔꯦꯝꯕꯅ ꯇꯧꯔꯤꯕꯅꯤ ꯍꯥꯏꯗꯨꯅ ꯑꯃꯥꯏꯕ ꯑꯃꯥꯏꯕꯤꯁꯤꯡ ꯑꯗꯨꯅ ꯍꯥꯏꯔꯤ꯫ ꯑꯗꯨ ꯋꯥꯐꯝ ꯑꯗꯣ ꯍꯥꯟꯅꯅ ꯇꯥꯎꯗ꯭ꯔꯤꯔꯦꯝꯕꯅ ꯂꯩꯀꯥꯏ ꯈꯨꯜ ꯑꯁꯤꯗ ꯂꯩꯔꯤꯕ ꯑꯃꯥꯏꯕꯁꯤꯡ ꯑꯁꯤꯅ ꯑꯩꯕꯨ ꯃꯤꯡꯆꯠ ꯄꯤꯅꯅꯕ ꯇꯧꯔꯤꯕꯅꯤ, ꯁꯣꯏꯗꯅ ꯃꯣꯏꯅ ꯑꯩꯉꯣꯟꯗ ꯇꯥꯏꯅꯔꯛꯀꯅꯤ ꯍꯥꯏꯗꯨꯅ ꯂꯥꯎꯊꯣꯛꯈꯤꯕ ꯂꯩꯔꯕꯅꯤꯅ ꯂꯩꯀꯥꯏ ꯃꯤꯌꯥꯝꯅꯁꯨ, "ꯈꯪꯉꯦ ꯑꯣꯖꯥ ꯃꯥꯏꯕ, ꯑꯩꯈꯣꯏ ꯅꯣꯏꯅ ꯇꯧꯔꯤꯕꯁꯤꯡ ꯑꯁꯦ ꯂꯣꯏꯅ ꯈꯪꯂꯕꯅꯤ꯫ ꯅꯣꯏꯅ ꯑꯁꯨꯝꯅ ꯑꯃꯥꯏꯕ ꯇꯥꯎꯗ꯭ꯔꯤꯔꯦꯝꯕꯗ ꯁꯣꯏꯗꯅ ꯕꯗꯅꯥꯝ ꯄꯤꯔꯛꯀꯅꯤ ꯍꯥꯏꯕꯁꯦ ꯉꯁꯥꯏꯅ ꯃꯥꯅ ꯍꯥꯏꯔꯛꯂꯕꯅꯤ꯫ ꯑꯩꯈꯣꯏ ꯅꯋꯥ ꯂꯧꯗꯦ" ꯍꯥꯏꯔꯝꯂꯒ ꯂꯣꯏꯅꯃꯛ ꯆꯠꯅꯈ꯭ꯔꯦ꯫ ꯃꯇꯝ ꯑꯗꯨꯗ ꯈꯨꯜ ꯑꯗꯨꯗ ꯂꯩꯔꯤꯕ ꯑꯃꯗꯤ ꯑꯉꯥꯡ ꯀꯞꯄꯒꯤ ꯃꯔꯝꯗ ꯍꯪꯂꯤꯕ ꯑꯃꯥꯏꯕ ꯑꯃꯥꯏꯕꯤꯁꯤꯡ ꯑꯗꯨꯅ ꯈꯪꯂꯤ, ꯇꯥꯎꯗ꯭ꯔꯤꯔꯦꯝꯕꯅ ꯃꯌꯥꯝ ꯑꯁꯦ ꯁꯨꯝꯕ ꯍꯧꯈ꯭ꯔꯦ ꯍꯥꯏꯕꯁꯤ꯫ ꯃꯁꯤꯗꯒꯤꯗꯤ ꯈꯨꯡꯒꯪ ꯑꯁꯤꯗ ꯌꯥꯝꯅ ꯇꯝꯊꯤꯔꯕ ꯀꯔꯤꯒꯨꯝꯕ ꯊꯧꯗꯣꯛ ꯈꯔꯗꯤ ꯁꯣꯏꯗꯅ ꯊꯣꯛꯂꯔꯒꯅꯤ꯫ ꯇꯥꯎꯗ꯭ꯔꯤꯔꯦꯝꯕꯅ ꯍꯜꯂꯛꯂꯤꯕꯁꯦ ꯏꯆꯝ ꯆꯝꯅ ꯍꯜꯂꯛꯄ ꯅꯠꯇꯦ ꯍꯥꯏꯗꯨꯅ ꯃꯈꯣꯏꯅ ꯈꯟꯈꯤꯕꯗꯣ ꯆꯨꯝꯂꯒꯅꯤ ꯍꯥꯏꯗꯨꯅ ꯈꯟꯅꯕ ꯍꯧꯈꯤ꯫ ꯑꯗꯨꯕꯨ ꯄ꯭ꯔꯖꯥꯁꯤꯡ ꯑꯗꯨꯗꯤ ꯀꯩꯁꯨ ꯈꯪꯗꯕꯅꯤꯅ ꯇꯥꯎꯗ꯭ꯔꯤꯔꯦꯝꯕꯕꯨ ꯍꯟꯅ ꯍꯟꯅ ꯊꯥꯒꯠꯅꯔꯤ꯫ ꯊꯥꯒꯠ ꯊꯥꯒꯠꯅ ꯌꯨꯝ ꯑꯗꯨꯗ ꯇꯥꯎꯗ꯭ꯔꯤꯔꯦꯝꯕꯒꯤ ꯋꯥꯔꯤꯇꯃꯛ ꯁꯥꯟꯅꯔꯤ꯫ ꯃꯃꯥꯡꯊꯛꯇ ꯃꯈꯣꯏꯅ ꯇꯥꯎꯗ꯭ꯔꯤꯔꯦꯝꯕꯒꯤ ꯃꯊꯛꯇ ꯇꯧꯈꯤꯕꯁꯤꯡ ꯑꯗꯨꯒꯤ ꯃꯇꯥꯡꯗꯁꯨ ꯅꯨꯡꯉꯥꯏꯇꯕ ꯄꯣꯛꯅꯔꯤ꯫ ꯑꯁꯨꯝꯅ ꯇꯧꯗꯨꯅ ꯂꯩꯀꯥꯏ ꯃꯤꯌꯥꯝꯅ ꯇꯥꯎꯗ꯭ꯔꯤꯔꯦꯝꯕꯒꯤ ꯃꯤꯆꯪ ꯆꯪꯈꯤꯕꯗꯨꯗ ꯈꯨꯜ ꯑꯗꯨꯗ ꯂꯩꯔꯤꯕ ꯈ꯭ꯋꯥꯏꯗꯒꯤ ꯑꯍꯜ ꯑꯣꯏꯔꯕ ꯑꯃꯥꯏꯕ ꯑꯗꯨꯒꯤ ꯃꯅꯥꯛꯇ ꯃꯈꯣꯏ ꯑꯃꯥꯏꯕ ꯑꯍꯨꯝ ꯂꯥꯛꯇꯨꯅ ꯑꯃꯥꯏꯕ ꯑꯗꯨꯒꯤ ꯃꯅꯥꯛꯇ ꯆꯪꯁꯤꯜꯂꯛꯇꯨꯅ ꯍꯥꯏꯔꯔꯤ, "ꯏꯄꯨ, ꯀꯔꯤꯅꯣ ꯍꯟꯗꯛ ꯇꯥꯎꯗ꯭ꯔꯤꯔꯦꯝꯕꯅ ꯇꯧꯔꯛꯂꯤꯕ ꯑꯁꯤꯕꯨ? ꯃꯍꯥꯛꯀꯤ ꯂꯥꯂꯣꯡ ꯑꯁꯤꯅ ꯀꯔꯝꯕ ꯂꯥꯂꯣꯡ ꯑꯣꯏꯔꯛꯀꯗꯧꯔꯤꯕꯅꯣ? ꯅꯁꯨ ꯑꯩꯈꯣꯏꯗꯤ ꯈꯜꯂꯨꯕꯗꯕꯨ ꯃꯝꯂꯦꯅꯦ꯫" "ꯏꯁꯨꯁꯥ, ꯅꯈꯣꯏ ꯆꯦꯛꯁꯤꯟꯕ ꯃꯇꯝ ꯑꯣꯏꯔꯕꯅꯤ꯫ ꯇꯥꯎꯗ꯭ꯔꯤꯔꯦꯝꯕ ꯑꯆꯝꯕ ꯑꯃꯥꯏꯕ ꯑꯃ ꯅꯠꯇꯦ꯫ ꯅꯈꯣꯏꯕꯨ ꯏꯂꯥꯏ ꯂꯥꯏꯅ ꯅꯝꯊꯕ ꯉꯝꯒꯗꯧꯔꯤꯕ ꯑꯃꯥꯏꯕꯅꯤ꯫ ꯃꯍꯥꯛꯀꯤ ꯃꯥꯏꯀꯩꯗ ꯂꯥꯏꯅꯤꯡꯊꯧ ꯁꯅꯥꯃꯍꯤ ꯂꯩꯔꯤꯕꯅꯤ꯫ ꯑꯗꯨꯅ ꯂꯥꯏꯅꯤꯡꯊꯧ ꯁꯅꯥꯃꯍꯤꯅ ꯃꯍꯥꯛꯀꯤ ꯃꯤꯆꯪ ꯑꯣꯏꯅ ꯂꯩꯈꯤꯕꯅꯤꯅ, ꯏꯕꯨꯙꯧ ꯄꯥꯈꯪꯕꯁꯨ ꯃꯍꯥꯛꯀꯤ ꯃꯤꯆꯪꯗ ꯁꯣꯏꯗꯅ ꯂꯩꯈꯤꯒꯅꯤ꯫ ꯈꯣꯌꯨꯝ ꯑꯅꯤ ꯑꯗꯨꯕꯨ ꯃꯥꯏꯊꯤꯕ ꯄꯤꯕ ꯍꯥꯏꯕꯁꯤ ꯈꯔꯗꯤ ꯋꯥꯅ ꯊꯣꯛꯀꯅꯤ꯫ ꯑꯗꯨꯕꯨ ꯑꯩꯈꯣꯏꯅ ꯇꯥꯎꯗ꯭ꯔꯤꯔꯦꯝꯕꯕꯨ ꯊꯤꯡꯂꯕꯗꯤ ꯃꯍꯥꯛꯅ ꯃꯥꯒꯤ ꯃꯤꯆꯪ ꯑꯣꯏꯅ ꯊꯝꯂꯤꯕ ꯈꯣꯌꯨꯝ ꯂꯥꯏ ꯁꯅꯥ ꯂꯩꯅꯤꯡꯊꯧ ꯁꯤꯗꯕꯁꯦ ꯑꯩꯈꯣꯏꯒꯤ ꯃꯤꯆꯪꯗ ꯑꯃꯨꯛ ꯂꯩꯍꯟꯕ ꯌꯥꯒꯗꯧꯔꯤꯕꯅꯤ꯫ ꯃꯔꯝ ꯑꯗꯨꯅ ꯑꯩꯈꯣꯏꯁꯨ ꯊꯣꯏꯗꯣꯛ ꯍꯦꯟꯗꯣꯛꯅ ꯍꯩꯕ ꯑꯃ ꯆꯪꯏ꯫ ꯂꯨꯔ ꯂꯨꯔꯕ ꯂꯥꯏꯔꯤꯛ ꯀꯌꯥ ꯄꯥꯕ ꯑꯃ ꯃꯊꯧ ꯇꯥꯏ꯫ ꯅꯈꯣꯏꯗꯒꯤ ꯃꯥꯅ ꯍꯣꯠꯅꯕ ꯌꯥꯝꯅ ꯀꯟꯈꯤ꯫ ꯃꯔꯝ ꯑꯗꯨꯅ ꯃꯍꯥꯛꯅ ꯊꯕꯛ ꯑꯁꯤ ꯇꯧꯕ ꯉꯝꯂꯤꯕꯅꯤ꯫ ꯎꯔꯦꯗꯅ, ꯑꯁꯨꯛ ꯌꯥꯝꯈ꯭ꯔꯕ ꯈꯨꯜ ꯑꯁꯤꯗ ꯂꯩꯔꯤꯕ ꯑꯉꯥꯡ ꯄꯨꯝꯅꯃꯛ ꯑꯃꯨꯛꯇꯗ ꯀꯞꯍꯟꯗꯨꯅ ꯃꯤ ꯄꯨꯝꯅꯃꯛ ꯈꯥ ꯂꯥꯏ ꯈꯪꯍꯟꯈꯤꯕ꯫ ꯑꯗꯨꯗꯨꯒ ꯑꯩꯈꯣꯏꯒꯤ ꯌꯨꯝꯗ ꯆꯥꯛ ꯊꯣꯡꯗꯨꯅ ꯂꯩꯔꯤꯕ ꯆꯥꯛꯈꯨꯝꯒꯤ ꯃꯩ ꯐꯥꯎꯕ ꯃꯍꯥꯛꯅ ꯃꯨꯠꯊꯍꯜꯂꯤꯕꯗꯨ ꯅꯈꯣꯏ ꯈꯪꯂꯦꯗꯅ꯫ ꯃꯗꯨꯗ ꯅꯈꯣꯏ ꯚꯥꯞ ꯇꯥꯔꯣ, ꯃꯍꯥꯛꯀꯤ ꯃꯍꯩ ꯑꯁꯦ ꯀꯌꯥꯃꯨꯛ ꯌꯥꯝꯅ ꯍꯩꯕꯒꯦ ꯍꯥꯏꯕꯗꯣ꯫ ꯑꯗꯨꯕꯨ ꯏꯄꯨ, ꯃꯥꯅ ꯉꯝꯂꯦ ꯍꯥꯏꯗꯨꯅꯕꯨ ꯈꯨꯜ ꯑꯁꯤꯕꯨ ꯑꯗꯨꯃꯛ ꯑꯋꯥꯐꯝꯗ ꯇꯥꯍꯜꯂꯒꯗ꯭ꯔꯥ? ꯀꯔꯤꯒꯤ ꯇꯥꯍꯟꯒꯅꯤ? ꯑꯩꯅ ꯌꯥꯝꯅ ꯂꯨꯅ ꯇꯧꯕ ꯑꯩꯒꯤ ꯁꯥꯇ꯭ꯔ ꯑꯃ ꯂꯩꯔꯤ꯫ ꯃꯍꯥꯛ ꯑꯁꯤ ꯍꯧꯖꯤꯛ ꯍꯧꯖꯤꯛ ꯑꯃꯥꯏꯕ ꯌꯥꯝꯅ ꯀꯟꯅ ꯇꯝꯂꯤ꯫ ꯊꯧꯗꯣꯛ ꯑꯁꯤ ꯁꯣꯏꯗꯅ ꯊꯣꯛꯂꯛꯂꯒꯅꯤ ꯍꯥꯏꯕꯁꯤ ꯑꯩꯗꯤ ꯃꯃꯥꯡꯊꯛꯇ ꯑꯗꯨꯃꯛ ꯈꯪꯈ꯭ꯔꯕꯅꯤ꯫ ꯃꯔꯝ ꯑꯁꯤꯒꯤꯗꯃꯛ ꯃꯍꯥꯛꯄꯨ ꯊꯤꯡꯅꯅꯕꯒꯤꯗꯃꯛꯇ ꯑꯩꯅ ꯑꯩꯒꯤ ꯑꯈꯟꯅꯕ ꯑꯉꯥꯡꯁꯤꯡ ꯑꯃ ꯑꯇꯣꯞꯄ ꯑꯩꯒꯤ ꯑꯣꯖꯥ ꯒꯨꯔꯨꯁꯤꯡꯅ ꯂꯩꯕ ꯃꯐꯝ ꯑꯃꯗ ꯃꯍꯩ ꯇꯝꯅꯅꯕꯒꯤꯗꯃꯛꯇ ꯊꯥꯈ꯭ꯔꯕꯅꯤ꯫ ꯃꯍꯥꯛꯅ ꯍꯦꯛ ꯍꯜꯂꯛꯄꯒ ꯇꯥꯎꯗ꯭ꯔꯤꯔꯦꯝꯕꯒ ꯄꯥꯟꯅꯍꯟꯒꯗꯧꯔꯤꯕꯅꯤ꯫ ꯃꯗꯨꯗ ꯑꯩꯅ ꯈ꯭ꯋꯥꯏꯗꯒꯤ ꯀꯤꯔꯤꯕꯅ ꯃꯍꯥꯛ ꯂꯥꯛꯇ꯭ꯔꯤꯉꯩꯒꯤ ꯃꯅꯨꯡꯗ ꯇꯥꯎꯗ꯭ꯔꯤꯔꯦꯝꯕꯅ ꯈꯨꯡꯒꯪ ꯑꯁꯦ ꯈꯨꯟꯇꯥꯛ ꯂꯥꯟꯁꯤꯍꯟꯒꯗ꯭ꯔꯥ ꯍꯥꯏꯕꯁꯤ ꯈꯛꯇꯅꯤ ꯑꯩꯅ ꯊꯋꯥꯏ ꯋꯥꯔꯤꯕꯁꯤ꯫ ꯑꯗꯨꯅ ꯑꯩꯈꯣꯏ ꯈꯔ ꯆꯦꯛꯁꯤꯟꯁꯤ꯫ ꯇꯥꯎꯗ꯭ꯔꯤꯔꯦꯝꯕꯅ ꯇꯧꯔꯛꯄ ꯊꯕꯛ ꯈꯨꯗꯤꯡꯃꯛ ꯑꯩꯈꯣꯏ ꯃꯥꯟꯅꯗꯨꯅ ꯉꯥꯛꯀꯗꯕꯅꯤꯀꯣ꯫ ꯍꯣꯏ, ꯏꯄꯨ ꯑꯃꯥꯏꯕ꯫ ꯑꯗꯨꯗꯤ ꯑꯣꯖꯥ, ꯑꯩꯈꯣꯏ ꯑꯃꯨꯛ ꯍꯟꯖꯔꯨꯈꯤꯒꯦ꯫ ꯑꯁꯨꯝꯅ ꯍꯥꯏꯔꯝꯂꯒ ꯑꯃꯥꯏꯕ ꯑꯍꯨꯝ ꯑꯗꯣ ꯆꯠꯈ꯭ꯔꯦ꯫ ꯃꯇꯝ ꯑꯗꯨꯗ ꯑꯍꯜ ꯑꯣꯏꯔꯕ ꯑꯃꯥꯏꯕ ꯍꯅꯨꯕ ꯑꯗꯨꯅ ꯈꯜꯍꯧꯏ, "ꯇꯥꯎꯗ꯭ꯔꯤꯔꯦꯝꯕ, ꯅꯍꯥꯛꯁꯤ ꯑꯣꯟꯊꯣꯛꯅ ꯅꯔꯤꯜ ꯈꯥꯈ꯭ꯔꯦꯗꯀꯣ꯫ ꯍꯥꯏꯖꯕꯒꯤ ꯋꯥꯅꯤ, ꯅꯍꯥꯛꯅ ꯈꯨꯡꯒꯪ ꯑꯁꯤꯒꯤ ꯃꯤ ꯁꯔꯨꯛ ꯑꯍꯨꯝ ꯊꯣꯛꯄꯒꯤ ꯑꯅꯤ ꯍꯥꯠꯀꯅꯤ ꯋꯥꯁꯛꯈꯤꯕꯗꯨ ꯇꯧꯗꯅꯗꯤ ꯇꯣꯛꯂꯣꯏ꯫ ꯋꯥꯒꯤ ꯑꯗꯨꯛ ꯄꯉꯥꯡ ꯉꯥꯡꯂꯤꯕ ꯍꯥꯏꯕꯗꯨꯅꯤ꯫ ꯐꯔꯦ, ꯊꯣꯛꯂꯕ ꯑꯃ ꯂꯥꯛꯆꯔꯒꯅꯤ꯫ ꯀꯔꯤ ꯇꯧꯔꯛꯄꯒꯦ ꯍꯥꯏꯕꯗꯨ ꯌꯦꯡꯕ ꯇꯥꯔꯦꯗꯅ꯫" ꯑꯁꯨꯝꯅ ꯈꯜꯂꯒ ꯑꯍꯜ ꯍꯅꯨꯕ ꯑꯃꯥꯏꯕ ꯑꯗꯨꯁꯨ ꯑꯗꯨꯃꯛ ꯂꯩꯈꯤ꯫ ꯁꯣꯝꯗꯅ ꯇꯥꯎꯗ꯭ꯔꯤꯔꯦꯝꯕ ꯃꯍꯥꯛꯅ ꯇꯧꯔꯤꯕ ꯊꯕꯛ ꯑꯗꯣ ꯅꯣꯡꯃ ꯅꯣꯡꯃꯒꯤ ꯃꯥꯏ ꯄꯥꯛꯂꯛꯄ ꯑꯃꯗꯤ ꯃꯍꯥꯛꯅ ꯈꯨꯡꯒꯪ ꯑꯗꯨꯗ ꯑꯋꯥꯕ ꯄꯤꯕ ꯉꯝꯃꯛꯄ ꯑꯗꯨꯗ ꯃꯍꯥꯛꯇꯤ ꯍꯦꯟꯅ ꯍꯦꯟꯅ ꯍꯔꯥꯎꯔꯤ꯫ ꯉꯁꯤꯒꯤ ꯑꯍꯤꯡ ꯑꯁꯤꯅ ꯀꯔꯤ ꯇꯧꯁꯤꯒꯦ ꯍꯥꯏꯗꯨꯅ ꯈꯜꯂꯤꯕꯅꯤ꯫ ꯃꯇꯝ ꯑꯗꯨꯗ ꯇꯥꯎꯔꯤꯔꯦꯝꯕꯅ ꯀꯔꯤꯒꯨꯝꯕ ꯑꯃ ꯈꯪꯅꯤꯡ ꯅꯤꯡꯁꯤꯡꯂꯛꯂꯤ꯫ ꯍꯩꯁ, ꯉꯁꯤꯁꯤ ꯂꯩꯀꯥꯏꯒꯤ ꯂꯤꯂꯥ ꯂꯩꯕꯅꯤ꯫ ꯉꯁꯥꯏ ꯑꯉꯥꯡ ꯃꯌꯥꯝ ꯑꯃ ꯀꯞ ꯂꯥꯎꯅꯕꯒꯤ ꯈꯣꯟꯖꯦꯜ ꯑꯗꯨꯗ ꯃꯌꯥꯝꯁꯤ ꯄꯥꯈꯠꯅꯗꯨꯅ ꯑꯩꯒꯤ ꯅꯥꯛꯇ ꯂꯥꯛꯈꯤꯕꯅꯤ꯫ ꯍꯧꯖꯤꯛꯇꯤ ꯑꯉꯥꯡ ꯀꯞꯄꯁꯨ ꯐꯈ꯭ꯔꯕꯅꯤꯅ ꯃꯈꯣꯏ ꯂꯤꯂꯥ ꯌꯦꯡꯕ ꯆꯠꯅꯅꯕꯒꯤꯗꯃꯛꯇ ꯁꯣꯏꯗꯅ ꯁꯦꯝ ꯁꯥꯔꯝꯒꯅꯤ꯫ ꯑꯗꯨꯗꯤ ꯍꯣꯔꯦꯟ ꯑꯊꯦꯡꯕꯗ ꯂꯝꯕꯤ ꯂꯝꯈꯥꯡꯗ ꯍꯜꯂꯛꯄ ꯃꯤꯁꯤꯡꯗ ꯑꯩꯅ ꯁꯣꯏꯗꯅ ꯇꯝꯅꯍꯟꯒꯦ꯫ ꯑꯗꯨꯒ ꯑꯃꯥꯏꯕꯁꯤꯡꯒꯤ ꯌꯨꯝꯒꯤ ꯊꯣꯡꯒꯥꯜꯗ ꯑꯃꯥꯏꯕꯁꯤꯡ ꯑꯗꯨꯒꯤ ꯃꯤꯇꯝ ꯂꯧꯗꯨꯅ ꯑꯩꯅ ꯁꯥꯟꯅꯔꯤꯕ ꯂꯥꯏꯁꯤꯡ ꯑꯁꯤ ꯊꯥꯗꯣꯛꯇꯨꯅ ꯃꯥꯏꯕꯁꯤꯡ ꯑꯗꯨꯅ ꯂꯥꯏ ꯁꯥꯟꯅꯕꯒꯤ ꯁꯛꯇꯝ ꯎꯍꯟꯒꯦ ꯈꯪꯒꯅꯤꯗꯣ꯫ ꯑꯁꯨꯝꯅ ꯈꯜꯂꯒ ꯇꯥꯎꯔꯤꯔꯦꯝꯕ ꯍꯣꯔꯦꯟ ꯃꯍꯥꯛꯅ ꯇꯧꯒꯗꯧꯔꯤꯕꯁꯤꯡ ꯑꯗꯣ ꯄꯣꯔꯝ ꯌꯥꯠꯄ ꯄꯨꯡꯂꯣꯏ ꯂꯣꯏꯔꯕꯒꯤ ꯇꯨꯡꯗ ꯑꯍꯤꯡꯒꯤ ꯃꯇꯝ ꯑꯣꯏꯔꯛꯄ ꯉꯥꯏꯈꯤ꯫ ꯁꯣꯝꯗꯅ ꯂꯩꯀꯥꯏ ꯈꯨꯜ ꯑꯗꯨꯗ ꯇꯧꯔꯤꯕ ꯂꯤꯂꯥ ꯑꯗꯣ ꯂꯣꯏꯔꯗꯨꯅ ꯃꯤ ꯄꯨꯝꯅꯃꯛ ꯃꯥꯒꯤ ꯃꯥꯒꯤ ꯃꯌꯨꯝꯗ ꯂꯣꯏꯅꯃꯛ ꯍꯟꯅꯔꯛꯏ꯫ ꯑꯗꯨꯝꯅ ꯃꯈꯣꯏꯅ ꯃꯔꯤ ꯃꯔꯤ ꯍꯟꯅꯔꯛꯄ ꯑꯗꯨꯗ ꯖꯥꯗꯣ, ꯈꯣꯏꯗꯣꯡ, ꯆꯥꯎꯊꯣꯏ ꯑꯃꯗꯤ ꯃꯈꯣꯏ ꯂꯩꯀꯥꯏꯒꯤ ꯃꯤꯑꯣꯏ ꯀꯌꯥ ꯑꯃꯒ ꯂꯣꯏꯅꯅ ꯑꯁꯨꯝ ꯂꯥꯛꯄꯗ ꯑꯃꯥꯏꯕ ꯅꯣꯡꯊꯣꯟ ꯍꯣꯏꯒꯤ ꯊꯣꯡꯒꯥꯜ ꯌꯧꯁꯤꯜꯂꯛꯂꯤ꯫ ꯃꯇꯝ ꯑꯗꯨꯗ ꯖꯥꯗꯣꯅ, "ꯑꯦ, ꯇꯥ ꯈꯣꯏꯗꯣꯡ, ꯍꯩ, ꯀꯩꯅꯣꯅꯦ? ꯑꯥꯗ ꯂꯥꯏ ꯁꯥꯟꯅꯔꯤꯕꯁꯤꯕꯨ ꯑꯃꯥꯏꯕ ꯅꯣꯡꯊꯣꯟ ꯅꯠꯇꯕ꯭ꯔꯥꯅꯦ? ꯍꯥ, ꯀꯗꯥꯏ?" ꯑꯁꯨꯝꯅ ꯍꯥꯏꯔꯛꯄꯗꯨꯗ ꯂꯥꯛꯂꯤꯕ ꯃꯤꯌꯥꯝ ꯑꯗꯨꯁꯨ ꯀꯔꯥꯏ ꯀꯔꯥꯏ ꯍꯥꯏꯗꯨꯅ ꯃꯈꯣꯏ ꯄꯥꯛꯊꯗꯨꯅ ꯃꯥꯒꯤ ꯊꯣꯡꯒꯥꯜ ꯑꯗꯨꯗ ꯂꯨꯝꯗꯨꯅ ꯌꯦꯡꯅꯔꯛꯏ꯫ ꯃꯇꯝ ꯑꯗꯨꯗ ꯑꯃꯥꯏꯕ ꯅꯣꯡꯊꯣꯟꯅ ꯃꯈꯣꯏꯒꯤ ꯁꯪꯒꯣꯏ ꯃꯅꯤꯡꯗ ꯂꯥꯏꯙꯤ ꯃꯥꯟꯕ ꯀꯔꯤꯒꯨꯝꯕ ꯃꯤꯒꯤ ꯃꯤꯇꯝ ꯑꯃ ꯄꯥꯏꯔꯒ ꯂꯥꯏ ꯁꯥꯟꯅꯕꯒꯤ ꯃꯑꯣꯡꯗ ꯖꯒꯣꯏ ꯁꯥꯗꯨꯅ ꯑꯃꯗꯤ ꯃꯈꯨꯠ ꯃꯁꯥ ꯊꯦꯛꯇꯨꯅ ꯇꯧꯔꯤꯕꯗꯣ ꯃꯌꯥꯝ ꯄꯨꯝꯅꯃꯛꯅ ꯎꯔꯤ꯫ ꯃꯁꯤꯗꯒꯤꯗꯤ ꯑꯃꯥꯏꯕ ꯅꯣꯡꯊꯣꯟꯒꯤ ꯑꯀꯣꯏꯕꯗꯁꯨ ꯂꯥꯏꯃꯨ ꯃꯌꯥꯝ ꯑꯃ ꯆꯠꯂꯤꯕꯗꯣ ꯃꯌꯥꯝꯅ ꯎꯔꯤ꯫ ꯃꯗꯨ ꯎꯕꯗꯒꯤꯗꯤ ꯖꯥꯗꯣꯅ, "ꯇꯥꯗ ꯈꯣꯏꯗꯣꯡ, ꯃꯁꯤꯗꯤ ꯑꯩꯈꯣꯏ ꯂꯩꯀꯥꯏꯕꯨ ꯎꯁꯤꯠꯇꯕꯅꯤ꯫ ꯃꯍꯥꯛꯅ ꯂꯥꯏ ꯁꯥꯟꯅꯗꯨꯅ ꯑꯩꯈꯣꯏꯒꯤ ꯂꯩꯀꯥꯏ ꯈꯨꯡꯒꯪ ꯑꯁꯦ ꯃꯨꯠꯍꯟꯒꯗꯧꯔꯦ꯫ ꯃꯔꯝ ꯑꯗꯨꯅ ꯑꯩꯈꯣꯏ ꯃꯥꯕꯨ ꯋꯥꯔꯛꯂꯨꯁꯤ꯫" "ꯑꯩ, ꯑꯩ, ꯑꯩ, ꯉꯥꯏꯈꯣ, ꯉꯥꯏꯈꯣ, ꯉꯥꯏꯈꯣ꯫ ꯅꯣꯡꯉꯥꯜꯂꯒ ꯇꯧꯁꯤ꯫ ꯑꯃꯥꯏꯕꯅ ꯂꯥꯏ ꯁꯥꯟꯅꯔꯤꯉꯩꯗ ꯑꯩꯈꯣꯏꯅ ꯆꯪꯂꯨꯔꯒ ꯊꯤꯡꯕ ꯍꯥꯏꯕꯁꯦ ꯌꯦꯡꯂꯨꯔꯤꯕ, ꯎꯔꯨꯔꯤꯕ ꯑꯃꯗꯤ ꯈꯪꯉꯤꯕ ꯃꯤ ꯑꯗꯣ ꯊꯋꯥꯏ ꯃꯥꯡꯉꯦ ꯍꯥꯏꯅꯕꯅꯤ꯫ ꯑꯗꯨꯅ ꯃꯌꯥꯝ ꯄꯨꯝꯅꯃꯛ ꯁꯥꯈꯤ ꯑꯣꯏꯍꯧꯔꯣ꯫ ꯑꯩꯈꯣꯏ ꯍꯌꯦꯡ ꯍꯦꯛ ꯅꯣꯡꯉꯥꯟꯕꯒ ꯑꯃꯥꯏꯕ ꯅꯣꯡꯊꯣꯟꯕꯒꯤ ꯃꯌꯨꯝꯗ ꯆꯠꯇꯨꯅ ꯃꯍꯥꯛꯄꯨ ꯋꯥꯔꯛ ꯋꯥꯇꯦꯝꯒꯗꯕꯅꯤ꯫ ꯃꯌꯥꯝ ꯆꯠꯂꯁꯤ꯫" "ꯑꯦ, ꯉꯥꯏꯈꯣꯅꯦ ꯇꯥ ꯈꯣꯏꯗꯣꯡ ꯅꯪꯕꯣ, ꯃꯥꯅ ꯇꯧꯔꯤꯕꯁꯤ ꯉꯥꯏꯍꯥꯛꯇ ꯌꯦꯡꯈꯤꯁꯤ꯫" ꯑꯁꯨꯝꯅ ꯍꯥꯏꯅꯗꯨꯅ ꯃꯌꯥꯝ ꯑꯗꯣ ꯇꯨꯃꯤꯟꯅ ꯌꯦꯡꯉꯤ꯫ ꯃꯁꯤꯗꯒꯤꯗꯤ ꯑꯃꯥꯏꯕ ꯅꯣꯡꯊꯣꯟ ꯂꯥꯏ ꯁꯥꯟꯅꯕꯗꯨ ꯂꯣꯏꯔꯒ ꯌꯨꯝꯂꯣꯝꯗ ꯆꯪꯈꯤ꯫ ꯑꯁꯨꯝꯅ ꯌꯨꯝꯂꯣꯝꯗ ꯍꯦꯛ ꯆꯪꯈꯤꯕꯒ ꯖꯥꯗꯣ, ꯈꯣꯏꯗꯣꯡ, ꯆꯥꯎꯊꯣꯏ ꯑꯃꯗꯤ ꯃꯈꯣꯏꯒ ꯂꯥꯛꯃꯤꯟꯅꯔꯤꯕ ꯂꯩꯀꯥꯏꯒꯤ ꯃꯤꯁꯤꯡ ꯑꯗꯣ ꯑꯃꯥꯏꯕ ꯅꯣꯡꯊꯣꯟꯕꯒꯤ ꯃꯔꯝꯗ ꯋꯥꯔꯤ ꯀꯌꯥ ꯁꯥꯟꯅ ꯁꯥꯟꯅꯗꯨꯅ ꯌꯨꯝꯂꯣꯝꯗ ꯆꯠꯈꯤ꯫ ꯑꯗꯨꯒ ꯅꯣꯡ ꯍꯦꯛ ꯉꯥꯟꯕꯒ ꯑꯃꯥꯏꯕ ꯅꯣꯡꯊꯣꯟꯍꯣꯏꯒꯤ ꯌꯨꯝꯗ ꯆꯪꯗꯨꯅ ꯃꯍꯥꯛꯄꯨ ꯀꯧꯊꯣꯛꯂꯒ ꯃꯍꯥꯛꯅ ꯇꯧꯔꯤꯕ ꯊꯕꯛ ꯑꯗꯣ ꯀꯔꯤꯅꯣ, ꯀꯅꯥꯗꯕꯨ ꯊꯥꯖꯤꯟꯒꯗꯧꯔꯤꯕꯅꯣ, ꯂꯩꯀꯥꯏ ꯑꯁꯤꯗ ꯀꯔꯤ ꯑꯋꯥ ꯑꯅꯥ ꯇꯥꯍꯟꯒꯗꯧꯔꯤꯕꯅꯣ ꯍꯥꯏꯕꯗꯣ ꯇꯛꯈꯠꯇꯨꯅ ꯍꯪꯁꯤ ꯍꯥꯏꯅꯔꯗꯨꯅ ꯃꯈꯣꯏ ꯌꯨꯝꯗ ꯑꯗꯨꯃꯛ ꯍꯟꯅꯈꯤ꯫ ꯋꯥꯔꯤ ꯑꯁꯤꯒꯤ ꯑꯅꯤꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫